ꯒꯣꯔꯃꯦꯟꯁꯦ ꯍꯦꯛ ꯂꯥꯛꯈꯤꯕꯗ ꯑꯩꯗꯤ ꯁꯤꯒꯤ ꯐꯤꯕꯝꯁꯤꯗ ꯃꯣꯏ ꯐꯖꯅꯕꯨ ꯀꯔꯤꯒꯨꯝꯕ PRꯅꯕꯨ ꯃꯄꯨꯛꯆꯦꯜ ꯁꯦꯡꯅ ꯊꯕꯛ ꯇꯧꯅꯤ ꯍꯥꯏꯇꯥꯔꯒꯗꯤ ꯆꯍꯤ 5 PR ꯊꯝꯒꯦꯁꯨ ꯊꯝꯖ ꯑꯩꯗꯤ ꯍꯥꯏꯅꯤꯡꯉꯦꯕ꯫ ꯃꯔꯝꯗꯤ ꯀꯩꯅꯣꯗ ꯃꯁꯤꯒꯤ ꯑꯃꯣꯠꯄ ꯃꯌꯥꯝꯁꯦ ꯁꯦꯡꯗꯣꯛꯄ ꯑꯃ ꯆꯪꯉꯦ ꯍꯥꯏꯕ꯫ ꯍꯧꯖꯤꯛ ꯃꯣꯏ ꯂꯥꯛꯑꯅꯤ, ꯊꯕꯛ ꯀꯧꯔꯛꯑꯅꯤ, ꯀꯩꯗꯧꯔꯅꯤ? ꯑꯗꯩꯗꯤ ꯊꯕꯛ ꯍꯦꯛ ꯀꯧꯕꯗꯒꯤꯗꯤ ꯈꯕꯔꯗ ꯌꯥꯎꯔꯛꯑꯅꯤ, ꯂꯧ ꯌꯣꯟꯖꯔꯤ, ꯍꯤꯡꯒꯣꯜ ꯌꯣꯟꯖꯔꯤꯅ꯫ ꯃꯗꯨ ꯏꯟꯗꯤꯀꯦꯁꯟ ꯃꯈꯜ ꯑꯃꯅꯤ, ꯀꯩꯅꯣꯝ ꯇꯧꯔꯦꯅ꯫ ꯀꯅꯥꯝꯇ ꯀꯔꯤꯝ ꯊꯨꯡꯖꯤꯜꯂꯣꯏ꯫ ꯑꯗꯨꯅꯗꯤ ꯑꯩꯈꯣꯏ ꯃꯅꯤꯄꯨꯔꯗ ꯂꯩꯔꯤꯕ ꯀꯥꯡꯂꯨꯞ ꯈꯔꯗꯤꯀꯣ, ꯑꯩꯈꯣꯏꯒꯤ ꯂꯧ ꯍꯤꯡꯒꯣꯜ ꯂꯩꯇꯕ ꯀꯥꯡꯕꯨꯁꯦ ꯌꯥꯎꯔꯛꯑꯅꯦꯕ ꯍꯧꯖꯤꯛ꯫ ꯊꯕꯛ ꯐꯪꯅꯕ ꯍꯣꯠꯅꯕꯗ ꯃꯗꯨ ꯇꯧꯈꯤꯕ ꯃꯇꯝꯗ, ꯊꯕꯛ ꯇꯧꯕ ꯁꯁꯄꯦꯟ ꯆꯠꯊꯣꯛꯈ꯭ꯔꯣ, ꯇꯔꯃꯤꯅꯦꯠ ꯇꯧꯔꯣ, ꯀꯅꯥꯅ ꯁꯤꯡꯗꯣꯔꯤꯕ? ꯃꯗꯨꯗ ꯆꯪꯉꯤꯕ ꯄꯩꯁꯥꯗꯣ ꯁꯦꯟꯗꯣꯏ ꯇꯧꯔꯒ ꯄꯨꯕꯁꯨ ꯌꯥꯎꯔꯤ꯫ ꯑꯗꯨꯅꯁꯨ ꯑꯃꯨꯛ ꯍꯟꯅ ꯍꯟꯖꯤꯟꯕ ꯉꯝꯃꯣꯏꯗꯧꯔꯤꯕꯅꯤ꯫ ꯋꯥꯟꯁ ꯌꯣꯟꯈ꯭ꯔꯕ ꯂꯝꯗꯤ ꯑꯃꯨꯛ ꯍꯟꯅ ꯍꯟꯖꯤꯟꯕꯁꯨ ꯐꯪꯗꯕ ꯌꯥꯏ꯫ ꯑꯗꯨꯒ ꯑꯩꯈꯣꯏꯅ ꯄꯥꯎ ꯂꯧꯕ ꯃꯇꯝꯗ ꯑꯁꯥꯝꯗ ꯂꯩꯕ ꯀꯔꯕꯥꯔ ꯇꯧꯕ ꯂꯥꯛꯏ꯫ ꯁꯤꯗ ꯑꯩꯈꯣꯏꯒꯤ ꯀꯩꯅꯣ, ꯃꯤꯇꯩ ꯃꯨꯁꯂꯤꯝ ꯃꯌꯥꯝ ꯑꯩꯈꯣꯏꯅ ꯍꯪꯉꯤ, "ꯑꯁ, ꯅꯈꯣꯏꯒꯤ ꯂꯝꯗ, ꯃꯐꯝꯗ ꯂꯝꯁꯦ ꯄꯩꯁꯥ ꯀꯌꯥ ꯄꯤꯒꯦ?" ꯍꯪꯀꯥꯟꯗ, "ꯄꯥꯕꯨꯡ, ꯑꯩꯈꯣꯏꯗꯤ ꯂꯝ ꯌꯣꯟꯗꯦꯅꯦ" ꯍꯥꯏꯌꯦꯕ꯫ ꯃꯔꯝꯗꯤ ꯀꯩꯅꯣꯗ ꯂꯝ ꯍꯥꯏꯁꯦ ꯁꯨꯡꯌꯣꯟ ꯌꯣꯟꯗꯦꯕ ꯃꯐꯝ ꯈꯔꯗꯗꯤ꯫ ꯃꯔꯝꯗꯤ ꯀꯩꯅꯣꯗ ꯂꯝ ꯍꯥꯏꯕꯁꯦ ꯌꯣꯟꯈ꯭ꯔꯒꯗꯤ ꯂꯩꯕ ꯐꯪꯗꯦꯕ꯫ ꯑꯗꯣ ꯑꯩꯈꯣꯏ ꯁꯤꯗꯗꯤ ꯀꯩꯗꯧꯔꯦ? ꯃꯁꯤꯅ ꯂꯝꯁꯦ ꯑꯩꯈꯣꯏꯒꯤꯗꯤ ꯏꯄꯥ ꯁꯤꯕꯗ ꯁꯣꯔꯥꯠ ꯇꯧꯅꯕꯅꯦꯅ ꯂꯝ ꯊꯝꯃꯝꯃꯦ ꯍꯥꯏꯕ꯫ ꯑꯁꯤ ꯌꯣꯜꯂꯒ ꯁꯣꯔꯥꯠ ꯁꯣꯜꯂꯨꯀꯣ ꯑꯣꯏꯅ ꯑꯁꯤꯒꯨꯝꯕ ꯂꯩꯕꯥꯛꯅꯦꯕ꯫ ꯁꯤ ꯀꯟꯁꯦꯞꯁꯤ ꯀꯔꯤ ꯀꯟꯁꯦꯞꯅꯣꯕ? ꯑꯗꯨꯗꯤ ꯃꯊꯪ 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 ꯁꯤꯈ꯭ꯔꯒꯗꯤ ꯀꯅꯥꯒꯨꯝꯕ ꯖꯦꯅꯦꯔꯦꯁꯟ ꯑꯃꯗꯗꯤ ꯂꯝ ꯑꯝꯇ ꯂꯩꯔꯔꯣꯏꯅꯦ ꯌꯣꯟꯅꯤꯡꯉꯥꯏ꯫ ꯑꯗꯨꯅ ꯁꯤꯒꯨꯝꯕ ꯂꯩꯕꯥꯛꯅꯤ ꯑꯩꯈꯣꯏꯒꯤꯁꯦ꯫ ꯑꯗꯨꯅ ꯇꯁꯦꯡꯅ ꯍꯥꯏꯇꯥꯔꯒꯗꯤ ꯑꯩꯈꯣꯏꯁꯨ ꯍꯥꯏꯐꯝ ꯈꯪꯗꯦ, ꯇꯧꯐꯝ ꯈꯪꯗꯦ꯫ ꯇꯁꯦꯡꯅ ꯍꯥꯏꯇꯥꯔꯗꯤꯀꯣ, ꯏꯁꯩꯗꯁꯨ ꯌꯥꯝ ꯍꯥꯏꯕꯗꯣ, ꯍꯥꯏꯐꯝ ꯈꯪꯗ꯭ꯔꯦ, ꯇꯧꯐꯝ ꯈꯪꯗ꯭ꯔꯦ ꯑꯗꯣ ꯑꯗꯨꯃꯛꯅꯦ ꯍꯧꯖꯤꯛ ꯇꯥꯔꯤꯁꯦ꯫ ꯑꯗꯨꯅ ꯍꯧꯖꯤꯛ ꯑꯩꯈꯣꯏꯒꯤ ꯀꯩꯅꯣ ꯇꯧꯔꯤꯕ ꯀꯪꯒ꯭ꯔꯦꯁꯅ ꯅꯍꯥꯟ ꯚꯥꯂꯥꯗ ꯑꯦꯀꯥꯎꯟꯇꯦꯕꯤꯂꯤꯇꯤ ꯐꯤꯛꯁ ꯇꯧ ꯍꯥꯏꯕꯁꯦ, ꯃꯁꯤ ꯀꯩꯅꯣꯗ ꯅꯠꯇꯅ, ꯏꯁꯤꯡ ꯆꯥꯎꯕꯁꯦ ꯃꯁꯤꯗ ꯅꯠꯇꯅ ꯍꯟꯗꯛꯀꯤ ꯀꯩꯅꯣꯗ ꯒꯣꯔꯃꯦꯟꯅ ꯑꯣꯔꯗꯔ ꯊꯣꯛ ꯐꯥꯎꯅ ꯉꯁꯥꯏ ꯀꯩꯅꯣ ꯇꯧꯔꯤꯕ, ꯆꯠꯍꯟꯗ꯭ꯔꯤꯕ, ꯍꯧꯖꯤꯛ ꯐ꯭ꯔꯤ ꯑꯣꯏꯍꯟꯗ꯭ꯔꯤꯕ, ꯃꯁꯤ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯁꯨ ꯂꯝ ꯍꯦꯜꯍꯜꯂꯤꯕ ꯑꯦꯀꯥꯎꯟꯇꯦꯕꯤꯂꯤꯇꯤ ꯐꯤꯛꯁ ꯇꯧꯕ꯫ ꯃꯣꯏꯅꯁꯨ ꯌꯥꯝ ꯀꯟꯅ ꯍꯥꯏꯔꯤꯗꯅ, ꯑꯩꯈꯣꯏꯒꯤ ꯃꯇꯝꯗꯗꯤ ꯁꯨꯁꯦ ꯂꯝ ꯍꯦꯟꯗꯦ, ꯅꯣꯏ ꯃꯇꯝꯗꯗꯤ ꯁꯨꯁꯦ ꯌꯥꯝ ꯂꯝ ꯍꯦꯜꯂꯦꯅ꯫ ꯑꯗꯨ ꯑꯣꯏꯇꯥꯔꯗꯤ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯃꯣꯏ ꯑꯗꯨ ꯆꯨꯝꯕ ꯑꯃꯗꯤ ꯂꯩꯌꯦꯕ, ꯃꯣꯏ ꯃꯇꯝꯗꯗꯤ ꯁꯨꯁꯦ ꯐꯅꯌꯥꯝ ꯑꯣꯏꯀꯥꯁꯨ, ꯁꯨꯅ ꯊꯣꯛꯂꯛꯑꯒ ꯌꯥꯝ ꯍꯦꯟꯅ ꯂꯝ ꯍꯦꯟꯕꯗꯤ ꯇꯧꯗꯦꯕ꯫ ꯑꯗꯨꯕꯨ BJPꯒꯤ ꯃꯇꯝꯗ ꯊꯣꯛꯂꯛꯑꯕꯅꯤꯅ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯀꯔꯤꯒꯤꯗꯃꯛꯇ ꯃꯣꯏꯁꯦ ꯍꯧꯖꯤꯛ ꯃꯈꯥ ꯇꯥꯅ ꯊꯝꯃꯤꯕꯅꯣ ꯍꯥꯏꯕꯗꯣ꯫ ꯃꯔꯝꯗꯤ ꯀꯩꯅꯣꯗ ꯃꯈꯣꯏꯒꯤ ꯌꯥꯅꯈꯤꯕ ꯃꯇꯝꯗ ꯃꯅꯤꯄꯨꯔꯒꯤ ꯏꯟꯇꯤꯒ꯭ꯔꯤꯇꯤ ꯉꯥꯛꯀꯅꯤ ꯍꯥꯏꯔꯒ ꯀꯔꯤꯒꯤꯗꯃꯛꯇ ꯃꯈꯣꯏꯒꯤ ꯂꯤꯗꯔꯁꯤꯡꯗꯨꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯤ ꯀꯔꯤꯒꯤꯅꯣ? ꯀꯔꯤꯒꯤꯗꯃꯛꯇ ꯌꯨꯅꯤꯌꯟ ꯇꯦꯔꯤꯇꯣꯔꯤ ꯇꯥꯜꯂꯤꯅꯣ? ꯑꯗꯨ ꯑꯦꯀꯥꯎꯟꯇꯦꯕꯤꯂꯤꯇꯤ ꯐꯤꯛꯁ ꯇꯧꯕ ꯆꯪꯉꯦꯕꯀꯣ꯫ ꯑꯗꯨꯅ ꯃꯁꯨꯃꯥꯏꯅ ꯇꯧꯕ ꯑꯃ ꯆꯪꯉꯤ꯫ ꯑꯗꯨꯅ ꯃꯅꯤꯄꯨꯔꯗ ꯊꯣꯛꯂꯛꯏꯕ ꯄ꯭ꯔꯣꯕ꯭ꯂꯦꯝ ꯃꯌꯥꯝꯁꯦ ꯀꯔꯤꯅꯣ ꯍꯥꯏꯕꯗꯣ ꯃꯗꯨ ꯐꯤꯛꯁ ꯇꯧꯔꯒ, ꯑꯦꯀꯥꯎꯟꯇꯦꯕꯤꯂꯤꯇꯤ ꯐꯤꯛꯁ ꯇꯧꯔꯒ ꯃꯅꯤꯄꯨꯔꯁꯦ ꯑꯃꯨꯛ ꯍꯟꯅ ꯑꯃꯨꯛ ꯍꯟꯅ ꯁꯦꯝꯕꯒꯤ ꯃꯇꯝ ꯑꯃ ꯂꯩꯔꯦꯕꯀꯣ꯫ ꯑꯗꯨ ꯅꯠꯇ ꯇꯥꯔꯒꯗꯤ ꯑꯩꯈꯣꯏꯒꯤ ꯃꯅꯤꯄꯨꯔꯁꯦ ꯃꯤ ꯇꯥꯕ ꯌꯥꯗꯕ, ꯌꯥꯝ ꯁꯝꯅ ꯍꯥꯏꯔꯒ ꯑꯃꯦꯔꯤꯀꯥꯗꯒꯤ ꯌꯥꯝ ꯇꯣꯏꯅ ꯂꯩꯕꯀꯣ, ꯗꯦꯠ, ꯑꯁꯤꯕ ꯇꯥꯎꯟꯗꯣ, ꯉꯁꯥꯏꯒꯤ ꯃꯥꯒꯤ ꯃꯤ ꯂꯩꯔꯝꯃꯒ ꯂꯩꯕ ꯌꯥꯗꯗꯅ ꯃꯤ ꯂꯩꯅꯗꯅ ꯂꯩꯕꯀꯣ, ꯒꯣꯁ ꯇꯥꯎꯟ ꯍꯥꯏꯕ ꯃꯣꯏꯗꯣꯀꯣ꯫ ꯒꯣꯁ ꯇꯥꯎꯟꯒꯤ ꯃꯑꯣꯡꯗ ꯏꯝꯐꯥꯜ ꯚꯦꯂꯤꯁꯦ ꯈꯔ ꯂꯩꯔꯒꯗꯤ ꯒꯣꯁ ꯇꯥꯎꯟ ꯑꯣꯜꯂꯛꯅꯤꯡꯉꯥꯏ, ꯑꯣꯜꯂꯛꯑꯣꯏ ꯀꯥꯏ ꯍꯥꯏꯕꯁꯦ ꯑꯩꯗꯤ ꯍꯥꯏꯗꯕ ꯉꯝꯗꯦꯕꯀꯣ꯫ ꯑꯗꯨꯅ ꯍꯧꯖꯤꯛꯁꯦ ꯑꯩꯈꯣꯏꯁꯤ ꯌꯥꯗ꯭ꯔꯕꯅꯦ꯫ ꯍꯧꯖꯤꯛ ꯁꯝꯅ ꯍꯥꯏꯔꯕꯗ ꯑꯩꯈꯣꯏꯒꯤ ꯏꯁꯤꯡ ꯇꯨꯡꯈꯤꯕ ꯃꯐꯝꯁꯦ ꯄꯝꯅ ꯆꯤꯡꯊꯣꯛꯇ꯭ꯔꯒꯗꯤ ꯅꯦꯆꯔꯦꯜ, ꯉꯁꯥꯏꯒꯤꯀꯣ, ꯑꯩꯈꯣꯏ ꯋꯥꯇꯔ ꯋꯦ ꯁꯤ ꯂꯩꯁꯜꯂꯛꯇ꯭ꯔꯕꯅꯦꯕꯀꯣ꯫ ꯑꯗꯨꯅ ꯃꯁꯤ ꯑꯩꯈꯣꯏ ꯌꯥꯝꯅ ꯆꯦꯛꯁꯤꯟꯕ ꯃꯊꯧ ꯇꯥꯔꯦ꯫ ꯅꯨꯃꯤꯠ 3ꯅꯤ ꯅꯣꯡ ꯇꯥꯕꯗ ꯑꯩꯈꯣꯏ ꯑꯆꯧꯕ ꯏꯁꯤꯡ ꯏꯆꯥꯎ ꯃꯥꯌꯣꯛꯅꯔꯕꯅꯤ꯫ ꯅꯨꯃꯤꯠ 7ꯅꯤ ꯅꯣꯡ ꯇꯥꯔꯛꯄ ꯃꯇꯝꯗꯗꯤ ꯑꯩꯈꯣꯏ ꯀꯔꯤ ꯑꯣꯏꯅꯤ? ꯅꯠꯇ꯭ꯔꯥ? ꯃꯁꯤ ꯇꯥꯔꯛꯑꯣꯏꯁꯨ ꯍꯥꯏꯅꯤꯡꯉꯥꯏ ꯂꯩꯄꯣꯠ ꯅꯠꯇꯦꯕ꯫ ꯃꯔꯝꯗꯤ ꯀꯩꯅꯣꯗ ꯑꯩꯈꯣꯏꯁꯤ ꯅꯣꯡ ꯌꯥꯝ ꯇꯥꯕ ꯃꯐꯝꯅꯦꯕ꯫ ꯑꯗꯨꯅ ꯁꯤꯒꯤ ꯄꯣꯠꯁꯤ ꯂꯩꯕꯅꯤꯅ ꯑꯩꯈꯣꯏ ꯁꯤ ꯆꯞ ꯃꯥꯟꯅꯅ ꯑꯩꯈꯣꯏꯁꯤꯀꯣ, let us stand against injustice, let us stand against corruption ꯀꯣ꯫ ꯁꯨꯃꯥꯏꯅ ꯇꯧꯗꯅ ꯑꯩꯈꯣꯏ ꯄꯥꯔꯇꯤ ꯊꯤꯅꯗꯕꯤꯗ, ꯄꯥꯔꯇꯤ ꯑꯃꯗꯕꯨ ꯑꯣꯏꯔꯣ, ꯑꯃꯗꯕꯨ ꯑꯣꯏꯔꯣ, ꯑꯃꯣꯠꯄ ꯐꯠꯇꯕ ꯇꯧꯔꯝꯕꯁꯤꯡꯁꯤꯗꯤ ꯑꯦꯀꯥꯎꯟꯇꯦꯕꯤꯂꯤꯇꯤ ꯐꯤꯛꯁ ꯇꯧꯔꯒꯅꯦ ꯂꯣꯏꯅꯃꯛ ꯄꯔꯥ ꯇꯝꯕꯤꯕ ꯑꯃ ꯆꯪꯉꯤ꯫ ꯑꯗꯨꯒ ꯑꯅꯧꯕ ꯆꯥꯔ ꯀꯣ, ꯃꯍꯨꯠ ꯁꯤꯟꯕ ꯑꯃ ꯆꯪꯉꯦꯕ꯫ ꯑꯔꯤꯕ ꯄꯥꯝꯕꯤꯗ ꯃꯈꯣꯡ ꯁꯣꯡꯒꯗꯧꯔꯤꯕ ꯁꯔꯨꯛꯄꯨꯗꯤ ꯑꯅꯧꯕ ꯆꯥꯔ ꯊꯥꯕꯒꯤ ꯃꯇꯝꯁꯦ ꯑꯩꯗꯤ ꯌꯧꯔꯦꯅ ꯍꯥꯏ꯫ ꯍꯧꯖꯤꯛꯀꯤ ꯂꯩꯔꯤꯕ ꯇꯣꯄꯤꯛꯁꯤꯒ ꯃꯔꯤ ꯂꯩꯅꯅ ꯍꯥꯏꯕ ꯇꯥꯔꯦ, ꯑꯩꯈꯣꯏꯒꯤ ꯁꯦꯝꯒꯅꯤ, ꯁꯦꯝꯒꯅꯤ ꯍꯥꯏꯔꯒꯗꯤ ꯑꯗꯨꯝ ꯂꯥꯛꯏꯕꯅꯤ꯫ ꯌꯨꯅꯤꯇꯤ ꯑꯣꯏꯔꯦ, ꯑꯩꯈꯣꯏꯒꯤ ꯁꯦꯟꯇꯔ ꯂꯤꯗꯔꯁꯤꯡꯅ ꯑꯩꯈꯣꯏꯒꯤ ꯂꯤꯗꯔ ꯈꯜꯂꯛꯑꯀꯥꯟꯗ, ꯈꯜꯂꯛꯄꯗꯨ ꯑꯩꯈꯣꯏꯒꯤ ꯂꯩꯔꯤꯕ ꯃꯅꯤꯄꯨꯔꯒꯤ ꯔꯤꯄ꯭ꯔꯖꯦꯟꯇꯦꯇꯤꯞꯁꯤꯡꯁꯤꯅꯁꯨ ꯑꯩꯈꯣꯏꯒꯤ ꯑꯗꯨꯃꯛ ꯌꯥꯒꯅꯤ ꯍꯥꯏꯕꯒꯤ ꯄꯣꯠ ꯑꯃꯈꯛꯁꯨ ꯊꯝꯈ꯭ꯔꯕꯅꯦ꯫ ꯕꯠ ꯍꯧꯖꯤꯛꯁꯦ ꯀꯔꯤ ꯉꯥꯏꯔꯤꯕꯅꯣ ꯍꯥꯏꯕ ꯀꯣꯏꯁꯟꯁꯤꯅꯤ ꯍꯧꯖꯤꯛ ꯂꯩꯔꯤꯕꯁꯦ꯫ ꯑꯣꯖꯥ, ꯀꯃꯥꯏꯅ ꯊꯝꯕꯤꯅꯤꯡꯉꯤ? ꯑꯍꯥꯟꯕꯃꯛꯇꯗ ꯄꯨꯝꯅꯃꯛꯄꯨ ꯈꯨꯔꯨꯝꯖꯔꯤ꯫ ꯃꯇꯥꯡꯁꯤꯗ ꯑꯩꯅ ꯍꯥꯏꯖꯅꯤꯡꯕꯗꯤ, ꯑꯩꯈꯣꯏꯒꯤ, ꯍꯣꯏ, ꯃꯅꯤꯄꯨꯔꯗ ꯒꯣꯔꯃꯦꯟ ꯑꯃ ꯁꯦꯝꯕ, ꯑꯗꯣ ꯀꯔꯤ ꯋꯥꯠꯂꯤꯒꯦ ꯍꯥꯏꯅ ꯍꯪꯉꯛꯄꯒꯤ ꯀꯣꯏꯁꯟ ꯃꯇꯥꯡꯁꯤꯗ ꯑꯩꯅ ꯍꯥꯏꯖꯅꯤꯡꯕꯁꯦ, ꯗꯦꯃꯣꯀ꯭ꯔꯦꯇꯤꯛ, ꯀꯣ, ꯗꯦꯃꯣꯀ꯭ꯔꯦꯁꯤ ꯆꯠꯅꯔꯤꯕ ꯏꯟꯗꯤꯌꯥꯗ ꯃꯁꯤ ꯀꯟꯁꯇꯤꯇ꯭ꯌꯨꯁꯟꯒꯤ ꯃꯇꯨꯡ ꯏꯟꯅ ꯄꯣꯄꯨꯂꯔ ꯒꯣꯔꯃꯦꯟ ꯑꯃ ꯁꯦꯝꯕ ꯍꯥꯏꯕꯁꯦ ꯃꯁꯤ ꯏꯍꯥꯟ ꯍꯥꯟꯕ ꯁꯤ ꯀꯩꯅꯣꯅꯤ, ꯈ꯭ꯋꯥꯏꯗꯒꯤ ꯗꯔꯀꯥꯔ ꯑꯣꯏꯕ ꯄꯣꯠ ꯑꯃꯅꯤ, ꯇꯧꯗꯕ ꯌꯥꯗꯕ꯫ ꯑꯗꯨꯕꯨ ꯍꯧꯖꯤꯛ ꯀꯔꯤꯒꯤꯗꯃꯛꯇ ꯄꯣꯄꯨꯂꯔ ꯒꯣꯔꯃꯦꯟ ꯂꯩꯈꯤꯗ꯭ꯔꯤꯅꯣꯅ ꯍꯥꯏꯕꯁꯤꯒꯤ ꯃꯇꯥꯡꯗ ꯄꯪꯍꯥꯏꯗ ꯍꯥꯏꯖꯔꯒꯁꯨ, ꯍꯧꯖꯤꯛꯀꯤ ꯂꯩꯔꯤꯕ ꯃꯅꯤꯄꯨꯔꯒꯤ ꯂꯣ ꯑꯦꯟ ꯑꯣꯔꯗꯔꯒꯤ ꯐꯤꯕꯝ, ꯑꯗꯒꯤ ꯀꯩꯅꯣ ꯃꯦꯒꯤ ꯇꯥꯡ 3ꯗꯒꯤ ꯀꯩꯅꯣꯒꯤ 2023ꯗꯒꯤ ꯍꯧꯔꯛꯏꯕ ꯃꯁꯤꯒꯤ ꯏꯔꯥꯡ, ꯂꯣꯏꯅ ꯂꯣꯏꯅꯅ ꯍꯧꯖꯤꯛ ꯑꯩꯈꯣꯏꯒꯤ ꯅꯣꯔꯠ ꯏꯁꯇ, ꯃꯔꯨꯑꯣꯏꯅ ꯃꯅꯤꯄꯨꯔꯗ ꯂꯩꯔꯤꯕ ꯏꯔꯥꯡꯁꯤꯡꯁꯤ ꯌꯦꯡꯉꯨꯔꯒ, ꯃꯁꯤ ꯁꯨꯡꯈꯟ ꯈꯟꯅꯗꯅ, ꯁꯨꯡꯅꯩ ꯅꯩꯅꯗꯅ MLA ꯈꯔꯅ ꯑꯩꯈꯣꯏ ꯃꯦꯖꯣꯔꯤꯇꯤ ꯑꯣꯏꯒꯦ, ꯑꯩꯈꯣꯏ ꯒꯣꯔꯃꯦꯟ ꯁꯦꯝꯖꯔꯒꯦꯅ ꯍꯥꯏꯕꯁꯦ, ꯑꯩꯗꯤ ꯃꯁꯤ ꯃꯅꯤꯡ ꯃꯃꯥꯡ ꯁꯝꯅꯗꯕ ꯀꯩꯅꯣꯅꯤ, ꯈꯣꯡꯊꯥꯡꯅꯦꯅ ꯑꯩꯅ ꯍꯥꯏꯖꯅꯤꯡꯉꯤ꯫ ꯃꯣꯏꯅ ꯀꯔꯤꯒꯨꯝꯕ ꯒꯣꯔꯃꯦꯟꯁꯤ ꯌꯥꯝ ꯊꯨꯅ ꯁꯦꯝꯅꯤꯡꯕ ꯑꯣꯏꯇꯥꯔꯒꯗꯤ, ꯃꯣꯏ ꯂꯩꯔꯤꯕ PR ꯒꯣꯔꯃꯦꯟꯁꯤ ꯃꯊꯛꯇ ꯍꯧꯖꯤꯛꯀꯤ ꯃꯅꯤꯄꯨꯔꯗ ꯑꯃꯨꯛ ꯍꯟꯅ ꯇꯪꯗꯨ ꯂꯩꯇꯥꯕ ꯄꯨꯔꯛꯇꯨꯅ, ꯉꯁꯥꯏꯒꯤꯀꯣ, ꯑꯩꯈꯣꯏꯒꯤ ꯄꯣꯄꯨꯂꯔ ꯒꯣꯔꯃꯦꯟ ꯑꯃ ꯂꯩꯕ ꯌꯥꯅꯅꯕ ꯃꯁꯤꯒꯤ ꯀꯩꯅꯣꯁꯦ, ꯑꯩꯗꯤ ꯃꯁꯤꯒꯤ ꯁꯤ ꯍꯥꯟꯅ ꯈꯣꯡꯖꯪꯁꯦ ꯆꯪꯁꯤꯜꯍꯟꯅꯤꯡꯉꯤ꯫ ꯃꯔꯝꯗꯤ ꯀꯩꯅꯣꯗ ꯍꯧꯖꯤꯛ ꯑꯩꯈꯣꯏ ꯀꯩꯅꯣ ꯐ꯭ꯔꯤ ꯃꯨꯚꯃꯦꯟ ꯂꯩꯇ꯭ꯔꯤꯕꯅꯤ, ꯑꯗꯩ ꯃꯣꯏꯅ ꯍꯧꯖꯤꯛ ꯇꯧꯅꯤꯡꯕꯗ ꯇꯧꯔꯤꯕꯅꯤ, ꯃꯈꯣꯏꯒꯤ ꯈꯨꯠꯂꯥꯏꯁꯤ ꯑꯩꯈꯣꯏ ꯁꯔꯦꯟꯗꯔ ꯇꯧꯔꯛꯇ꯭ꯔꯤꯕꯅꯤ꯫ ꯑꯗꯨꯒ ꯍꯧꯖꯤꯛ ꯑꯩꯈꯣꯏꯒꯤ ꯆꯤꯡ ꯇꯝ, ꯑꯩꯈꯣꯏꯒꯤ ꯀꯩꯅꯣꯗ ꯃꯣꯏꯒꯤ ꯆꯤꯡꯒꯤ ꯖꯒꯥꯁꯤꯡꯗ ꯑꯩꯈꯣꯏꯒꯤ ꯃꯤꯇꯩ ꯃꯌꯥꯝ ꯑꯃ ꯇꯥꯟꯊꯣꯔꯛꯇꯅ, ꯑꯗꯒꯤ ꯁꯣꯝ ꯅꯥꯀꯟꯗꯁꯨ ꯃꯌꯥꯝ ꯆꯠꯈꯤꯗꯅ ꯑꯩꯈꯣꯏ ꯔꯤꯍꯦꯕꯤꯂꯤꯇꯦꯁꯟꯁꯤ ꯇꯧꯗ꯭ꯔꯤꯕꯅꯦꯕ꯫ ꯑꯗꯨꯒꯤ ꯃꯔꯛꯁꯤꯗ ꯑꯩꯈꯣꯏꯒꯤ ꯏꯜꯂꯤꯒꯦꯜ ꯏꯃꯤꯒ꯭ꯔꯦꯟ ꯃꯌꯥꯝ ꯑꯃ ꯆꯪꯈ꯭ꯔꯦ꯫ ꯉꯔꯥꯡ ꯑꯩꯈꯣꯏ ꯀꯩꯅꯣ ꯇꯧꯔꯛꯄ ꯃꯇꯝꯗ, ꯑꯩꯈꯣꯏꯒꯤ ꯉꯔꯥꯡ ꯅꯍꯥꯟ ꯅꯣꯡ ꯌꯥꯝ ꯀꯟꯅ ꯆꯨꯗꯅ ꯇꯥꯕ, ꯀꯥꯏꯕ ꯂꯝꯕꯦꯟꯁꯤꯡꯗꯣ, ꯆꯤꯡꯗ ꯂꯩꯔꯤꯕ ꯂꯝꯕꯦꯟꯁꯤꯡꯗꯣ KNAB ꯑꯣꯏꯕ ꯃꯥꯜꯂꯦ ꯃꯣꯏ ꯍꯥꯏꯗꯣꯀꯣ꯫ ꯑꯗꯨꯅ ꯉꯁꯥꯏ ꯈꯨꯠꯂꯥꯏ ꯄꯥꯏꯕꯁꯤꯡꯅ ꯀꯨꯁꯤ ꯔꯥꯁꯤꯗ ꯁꯦꯝꯃꯒ ꯂꯩ ꯍꯥꯏꯔꯤꯕꯅꯤ꯫ ꯑꯁꯤꯒꯨꯝꯕ ꯃꯌꯥꯝꯁꯦ ꯑꯃꯠꯇ ꯎꯁꯤꯟ ꯈꯪꯖꯤꯟꯅꯗꯅ ꯂꯩꯔꯒ ꯑꯩꯈꯣꯏ ꯃꯁꯤꯡ ꯁꯨꯔꯦ, ꯑꯩꯈꯣꯏ ꯒꯣꯔꯃꯦꯟ ꯁꯦꯝꯒꯦ ꯍꯥꯏꯕꯗꯨꯗꯤ ꯀꯅꯥꯅ ꯁꯦꯝꯍꯜꯂꯛꯀꯗꯣꯏꯅꯣ? ꯑꯗꯨꯅꯗꯤ what is waiting ꯍꯥꯏꯗꯤ ꯀꯩꯅꯣꯗ, ꯋꯦꯇꯤꯡꯁꯦ, we are, ꯀꯩꯅꯣꯁꯤꯀꯣ, ꯋꯦꯇꯤꯡꯁꯤ ꯀꯩꯅꯣꯗ, ꯔꯥꯏꯠ ꯇꯥꯏꯝꯗ ꯋꯦꯠ ꯇꯧꯕꯅꯦꯕ꯫ ꯃꯔꯝꯗꯤ ꯀꯩꯅꯣ, ꯄꯣꯄꯨꯂꯔ ꯒꯣꯔꯃꯦꯟ ꯑꯃ ꯂꯩꯕ ꯌꯥꯅꯕ, ꯃꯔꯝꯗꯤ ꯑꯥꯔꯇꯤꯀꯜ 355ꯇ, 56ꯇ ꯌꯥꯎꯔꯤꯕ ꯃꯌꯥꯝꯗꯣ, ꯀꯔꯤꯒꯨꯝꯕ ꯏꯟꯇꯔꯅꯦꯜ ꯗꯤꯁꯇꯔꯕꯦꯟꯁ ꯀꯣ, ꯀꯩꯅꯣꯁꯦ, ꯑꯦꯛꯁꯇꯔꯅꯦꯜ ꯗꯤꯁꯇꯔꯕꯦꯟꯁ, ꯑꯗꯒꯤ ꯏꯟꯇꯔꯅꯦꯜ ꯀꯩꯅꯣꯗꯣ, ꯑꯩꯈꯣꯏꯒꯤ ꯑꯗꯨ ꯂꯩꯕ ꯇꯥꯔꯒꯗꯤ, ꯉꯁꯥꯏꯒꯤ ꯑꯩꯈꯣꯏꯒꯤ ꯂꯩꯔꯤꯕ ꯒꯣꯔꯃꯦꯟꯁꯤ ꯄꯥꯟꯕꯁꯤ ꯌꯥꯔꯣꯏꯗꯣꯏꯅꯦꯕ꯫ ꯁꯤꯒꯤ ꯐꯤꯕꯝ ꯍꯥꯏꯗꯤ, ꯆꯨꯝꯅ ꯁꯨꯝ ꯂꯩꯔꯝꯕꯗꯒꯤꯀꯣ, ꯃꯣꯏ ꯃꯁꯦꯟꯁꯦ ꯍꯦꯛꯇ ꯌꯥꯅꯗꯗꯅ, ꯑꯩꯈꯣꯏꯒꯤ ꯀꯩꯅꯣꯁꯦ ꯊꯥꯖꯅꯗꯗꯅ ꯍꯦꯛꯇ ꯀꯥꯏꯈꯤꯕ ꯒꯣꯔꯃꯦꯟ ꯅꯠꯇꯦꯕ꯫ ꯃꯦꯒꯤ ꯇꯥꯡ 3ꯗꯒꯤ ꯊꯣꯛꯂꯛꯏꯕ ꯏꯔꯥꯡꯁꯦ ꯃꯣꯏ ꯁꯨꯡꯊꯧ ꯍꯦꯛ ꯊꯧꯁꯥꯗꯒꯤ ꯀꯣ, ꯃꯣꯏꯒꯤ ꯒꯣꯔꯃꯦꯟ ꯄꯥꯏꯔꯤꯕ, ꯑꯩꯈꯣꯏ ꯃꯦꯖꯣꯔꯤꯇꯤ ꯑꯣꯏ ꯍꯥꯏꯗꯅ ꯍꯦꯛꯇ ꯃꯨꯛꯇꯅ ꯂꯩꯔꯕ ꯀꯥꯡꯕꯨꯁꯤꯡꯁꯤꯅ ꯑꯩꯈꯣꯏ ꯁꯣꯝꯗꯗꯤ ꯃꯥꯏ ꯑꯣꯟꯁꯤꯟꯗꯅ ꯉꯁꯥꯏꯒꯤꯀꯣ ꯑꯩꯈꯣꯏ ꯃꯁꯤꯡ ꯁꯨꯔꯦ, ꯒꯣꯔꯃꯦꯟ ꯑꯗꯨꯁꯨ ꯃꯣꯏ ꯂꯤꯗꯔ ꯑꯃ ꯈꯟꯕ ꯉꯝꯕ ꯅꯠꯇꯦ꯫ ꯑꯩꯈꯣꯏ ꯁꯤꯒꯤ ꯃꯈꯥꯗ ꯆꯪꯖꯔꯦ, ꯂꯤꯗꯔꯁꯤꯒꯤ ꯃꯈꯥꯗ ꯑꯩꯈꯣꯏ ꯒꯣꯔꯃꯦꯟ ꯁꯦꯝꯒꯦ ꯍꯥꯏꯅ ꯀ꯭ꯂꯦꯝ ꯇꯧꯕꯁꯨ ꯅꯠꯇꯦ꯫ ꯑꯗꯨ ꯇꯧꯔꯛ ꯇꯥꯔꯒꯗꯤ ꯑꯩꯈꯣꯏ ꯇꯣꯉꯥꯟꯕ ꯄꯤꯛꯆꯔ ꯑꯃꯁꯨ ꯂꯥꯛꯀꯅꯤ꯫ ꯂꯤꯗꯔꯅ ꯊꯣꯛꯄ ꯑꯃ ꯈꯟꯕꯤꯌꯨ ꯍꯥꯏꯕ꯫ ꯀꯣ, ꯑꯩꯈꯣꯏꯗꯤ ꯃꯁꯤꯡ ꯁꯨꯔꯦꯗꯤ ꯍꯥꯏꯕ꯫ ꯑꯗꯨꯁꯨ ꯇꯁꯦꯡꯅ ꯍꯥꯏꯕ ꯇꯧꯕ ꯃꯇꯝꯗ ꯑꯩꯈꯣꯏꯅ ꯉꯁꯤꯐꯥꯎꯗ ꯊꯦꯡꯅꯖꯈꯤꯕ ꯃꯇꯝꯗ ꯑꯩꯈꯣꯏꯒꯤ ꯁ꯭ꯇꯦꯠ ꯑꯇꯩꯁꯤꯡꯁꯤꯗ ꯇꯧꯔꯤꯁꯦ, ꯒꯣꯚꯔꯅꯔꯗ ꯑꯩꯈꯣꯏ ꯀꯩꯅꯣ ꯄꯤꯖꯩ, ꯒꯣꯔꯃꯦꯟ ꯁꯦꯝꯖꯔꯒꯦꯅ ꯍꯥꯏꯕ ꯃꯇꯝꯗ ꯆꯞ ꯆꯥꯕ ꯀꯩꯅꯣꯁꯦ, ꯄꯤꯇꯤꯁꯟꯁꯦ ꯊꯥꯗꯅ ꯃꯈꯣꯏꯒꯤ ꯃꯌꯥꯝ ꯑꯃ ꯀꯩꯅꯣꯁꯦ ꯇꯧꯔꯤꯕꯅꯤ, ꯑꯩꯈꯣꯏꯒꯤꯀꯣ, ꯁꯣꯏ ꯇꯧꯗꯅ ꯄꯤꯁꯟꯅꯔꯤꯕꯅꯤ꯫ ꯑꯗꯣ ꯍꯧꯖꯤꯛ 31 ꯐꯥꯅ ꯇꯧꯕ ꯂꯩꯔꯕ꯭ꯔꯥ, ꯑꯗꯨꯒ ꯃꯈꯣꯏꯒꯤ ꯂꯤꯗꯔ ꯈꯜꯂꯕ꯭ꯔꯥ? ꯍꯥꯏꯗꯤ ꯁꯤꯒꯨꯝꯕ ꯃꯈꯣꯏꯒꯤ ꯂꯩꯔꯤꯕ ꯏꯟꯇꯔ ꯄꯥꯔꯇꯤꯒꯤ ꯐꯥꯎꯕ ꯃꯦꯟ ꯃꯥꯟ ꯇꯥꯗ꯭ꯔꯦ, ꯑꯗꯨꯒ ꯂꯣꯏꯅ ꯂꯣꯏꯅꯅ ꯂꯩꯕꯥꯛꯀꯤ ꯏꯁꯨ ꯃꯌꯥꯝꯁꯤ ꯃꯦꯟ ꯃꯥꯟ ꯇꯥꯗ꯭ꯔꯤꯉꯩꯁꯤꯗ ꯃꯣꯏꯅ ꯂꯩꯕꯥꯛꯀꯤ ꯏꯁꯨꯗꯗꯤ ꯃꯥꯏ ꯑꯣꯟꯁꯤꯟꯗꯅ, ꯑꯩꯈꯣꯏ ꯍꯧꯖꯤꯛ ꯍꯥꯏꯔꯤꯗꯅ ꯄ꯭ꯔꯖꯥ ꯃꯌꯥꯝꯅ, ꯀꯩꯅꯣ, MLA ꯀꯗꯥꯏ ꯃꯥꯡꯈ꯭ꯔꯒꯦ ꯍꯥꯏꯔꯤꯗꯅ꯫ ꯑꯗꯨꯒꯤ ꯄꯣꯠꯇꯗꯤ ꯃꯥꯏ ꯑꯣꯟꯁꯤꯟꯗꯅ ꯑꯩꯈꯣꯏ ꯒꯣꯔꯃꯦꯟ ꯁꯦꯝꯒꯦꯅ ꯍꯥꯏꯕꯗꯨꯗꯤ what is waiting ꯍꯥꯏꯅ ꯍꯥꯏ ꯇꯥꯔꯒꯗꯤ, ꯃꯁꯤ ꯑꯩꯈꯣꯏꯒꯤ ꯄꯣꯄꯨꯂꯔ ꯒꯣꯔꯃꯦꯟ ꯑꯃ ꯑꯣꯏꯕ ꯌꯥꯅꯅꯕ ꯀꯟꯁꯇꯤꯇ꯭ꯌꯨꯁꯟꯒꯤ ꯃꯈꯥꯗ, ꯍꯥꯏꯗꯤ ꯔꯨꯜ ꯑꯣꯐ ꯂꯣ ꯉꯥꯛꯅ ꯂꯩꯕꯥꯛꯁꯤ ꯄꯥꯟꯕ ꯌꯥꯅꯅꯕꯒꯤ ꯑꯩꯈꯣꯏꯒꯤꯀꯣ ꯀꯩꯅꯣꯁꯤ, ꯑꯩꯈꯣꯏꯒꯤ ꯃꯥꯒꯤ ꯀꯩꯅꯣꯁꯤ ꯂꯩꯇ꯭ꯔꯤ, ꯀꯟꯗꯤꯁꯟꯁꯤ ꯑꯩꯗꯤ ꯃꯅꯤꯄꯨꯔꯗ ꯂꯩꯇꯦꯅ ꯂꯧꯅꯤꯡꯉꯤ꯫ ꯑꯗꯨꯒꯤꯅꯤ, ꯑꯗꯨ ꯔꯨꯜ ꯑꯣꯐ ꯂꯣꯁꯦ ꯍꯟꯖꯤꯜꯂꯛꯑꯕ, ꯑꯗꯨ ꯑꯣꯏꯇꯥꯔꯒꯗꯤ ꯄꯣꯄꯨꯂꯔ ꯒꯣꯔꯃꯦꯟꯁꯦ ꯑꯣꯇꯣꯃꯦꯇꯤꯀꯦꯜ ꯍꯟꯖꯤꯜꯂꯛꯀꯗꯕꯅꯤ꯫ ꯇꯁꯦꯡꯅ ꯍꯥꯏꯔꯕꯗ ꯑꯣꯟꯅꯔꯦꯕ ꯄꯣꯠꯁꯦ꯫ ꯑꯩꯈꯣꯏꯅ ꯒꯣꯔꯃꯦꯟꯁꯦ ꯄꯨꯔꯛꯑꯒ ꯔꯨꯜ ꯑꯣꯐ ꯂꯣ ꯂꯥꯛꯀꯗꯕ ꯅꯠꯇꯦ꯫ PR ꯂꯩꯔꯤꯉꯩꯁꯤꯗ PRꯒꯤ ꯄꯋꯥꯔꯁꯦ ꯑꯗꯨꯛꯀꯤ ꯃꯇꯤꯛ ꯀꯟꯈ꯭ꯔꯦ꯫ ꯁꯦꯟꯇ꯭ꯔꯦꯜ ꯐꯣꯔꯁꯁꯦ ꯃꯣꯏꯒꯤ ꯃꯈꯥꯗ ꯂꯩꯔꯤꯕꯅꯤ, ꯃꯣꯏꯅ ꯁꯤꯖꯤꯟꯅꯕ ꯁꯤꯖꯤꯟꯅꯕ ꯌꯥꯗꯣꯏꯅꯤ꯫ ꯃꯣꯏꯅ ꯇꯧꯔꯤꯉꯩꯁꯤꯗ ꯉꯁꯥꯏꯒꯤ ꯑꯩꯈꯣꯏꯒꯤ ꯃꯅꯤꯄꯨꯔꯒꯤ ꯁꯤꯟꯕ ꯊꯨꯡꯅ ꯔꯨꯜ ꯑꯣꯐ ꯂꯣꯁꯦ ꯍꯥꯟꯅ ꯍꯟꯖꯤꯜꯍꯟꯕꯁꯤꯅ ꯃꯊꯧ ꯇꯥꯏ꯫ ꯃꯁꯤ ꯍꯟꯖꯤꯜꯂꯕ ꯃꯇꯨꯡꯗꯗꯤ ꯉꯁꯥꯏꯒꯤ ꯀꯌꯥꯝ ꯀꯨꯏꯅꯕꯨ PR ꯂꯩꯗꯣꯏꯅꯣ? ꯑꯗꯨꯗꯒꯤꯗꯤ ꯒꯣꯔꯃꯦꯟ ꯐꯣꯔꯃꯦꯁꯟꯒꯤ ꯁꯤ ꯃꯊꯛꯇ ꯀꯩꯅꯣꯁꯤ ꯏꯜꯂꯛꯀꯗꯕꯅꯦꯕꯀꯣ꯫ ꯑꯗꯨꯅ ꯑꯩꯈꯣꯏ ꯒꯣꯔꯃꯦꯟ ꯐꯣꯝꯒꯦꯅ ꯆꯪꯁꯤꯜꯂꯤꯗꯣ, ꯑꯗꯨꯁꯨ ꯑꯩ ꯉꯁꯥꯏ ꯍꯥꯏꯖꯕꯗꯣ, ꯐꯖꯅ ꯇꯧꯗꯅ ꯂꯤꯗꯔꯁꯤꯞꯀꯤ ꯃꯈꯥꯗ ꯆꯪꯁꯤꯟꯕꯁꯨ ꯅꯠꯇꯦ꯫ ꯀꯣ, ꯑꯗꯨꯅ ꯉꯁꯥꯏꯒꯤꯀꯣ ꯃꯦꯟ ꯃꯥꯟ ꯇꯥꯗꯕ ꯄꯣꯠ ꯑꯃ ꯂꯩ꯫ ꯑꯗꯨꯅ ꯉꯁꯥꯏꯒꯤꯀꯣ ꯍꯧꯖꯤꯛ atmosphere is not conducive for formation of government ꯍꯥꯏꯅ ꯑꯩ ꯁꯨꯃꯥꯏꯅ ꯍꯥꯏꯖꯒꯦ꯫ ꯑꯣꯀꯦ, ꯑꯣꯖꯥ, ꯌꯥꯝ ꯐꯖꯅ ꯊꯝꯕꯤꯈ꯭ꯔꯦ꯫ ꯑꯩꯈꯣꯏꯒꯤ ꯄ꯭ꯔꯖꯥꯁꯤꯡꯅꯁꯨ ꯆꯃꯝꯅꯔꯒ ꯂꯩꯔꯤꯕꯁꯦ, ꯑꯩꯈꯣꯏꯒꯤ ꯁꯦꯝꯒꯅꯤꯗꯤ ꯍꯥꯏꯔꯒ ꯍꯧꯖꯤꯛ ꯐꯥꯎꯕ ꯁꯦꯝꯗ꯭ꯔꯤꯕꯁꯦ ꯀꯔꯤꯒꯤꯅꯣ? ꯃꯈꯣꯏ ꯄꯨꯟꯁꯟꯅꯔꯦꯗꯤ ꯍꯥꯏꯔꯒ ꯀꯗꯥꯏ ꯐꯥꯎꯕ ꯌꯧꯅ ꯄꯨꯟꯁꯟꯅꯔꯤꯕꯅꯣ ꯍꯥꯏꯕ ꯀꯣꯏꯁꯟꯁꯦ ꯍꯧꯖꯤꯛꯃꯛꯁꯨ ꯑꯗꯨꯝ ꯆꯃꯝꯅꯔꯒ ꯁꯨꯝ ꯂꯩꯕꯅꯦ꯫ ꯑꯣꯖꯥ ꯑꯁꯥꯡ ꯀꯁꯥꯔꯗ ꯑꯩꯈꯣꯏꯒꯤ ꯃꯦꯒꯤ ꯂꯥꯁ ꯋꯤꯛꯇ ꯑꯩꯈꯣꯏꯒꯤ ꯌꯨꯅꯤꯇꯤ ꯑꯣꯏꯔꯦ, ꯂꯩꯔꯦꯅ ꯐꯣꯡꯗꯣꯛꯈꯤꯕ ꯑꯗꯨꯗ ꯑꯩꯈꯣꯏꯒꯤ ꯃꯇꯝ ꯑꯃꯈꯛꯁꯨ ꯑꯩꯈꯣꯏꯒꯤ ꯃꯤꯗꯤꯌꯥ ꯄꯔꯁꯟꯁꯤꯡꯅ ꯍꯪꯈꯤꯕꯗꯁꯨ ꯆꯞ ꯆꯥꯕ ꯃꯇꯝꯁꯦ ꯀꯔꯝ ꯀꯥꯟꯗ ꯁꯦꯝꯒꯗꯣꯏꯅꯣ ꯍꯥꯏꯕꯁꯤꯒꯤ ꯆꯞ ꯆꯥꯕ ꯃꯇꯝꯁꯨ ꯍꯥꯏꯕ ꯉꯝꯈꯤꯗꯕ ꯍꯥꯏꯕ ꯇꯥꯔꯦ꯫ ꯃꯁꯤꯗ ꯂꯩꯔꯤꯕꯁꯦ ꯑꯩꯈꯣꯏꯒꯤ ꯁꯦꯟꯇꯔꯅ ꯂꯧꯔꯛꯄ ꯐꯤꯔꯦꯞ ꯈꯛꯁꯦ ꯉꯥꯏꯕꯒꯤ ꯃꯍꯨꯠꯇ ꯑꯩꯈꯣꯏꯒꯤ ꯂꯩꯔꯤꯕ ꯃꯈꯣꯏ ꯌꯨꯅꯤꯇꯤ ꯑꯣꯏꯔꯦꯅ ꯂꯩꯔꯤꯕ ꯃꯈꯣꯏꯁꯤꯡꯁꯦ ꯄꯨꯟꯁꯤꯜꯂꯀꯥꯟꯗ ꯑꯩꯈꯣꯏꯒꯤ ꯑꯣꯏꯕ ꯂꯤꯗꯔꯁꯦ ꯁꯤꯅ ꯑꯣꯏꯍꯟꯖꯔꯒꯦ, ꯁꯤ ꯄꯥꯝꯃꯦ ꯍꯥꯏꯕꯒꯤ ꯄꯣꯠꯁꯦ ꯃꯤꯃꯥꯡ ꯊꯣꯛꯅ ꯑꯩꯈꯣꯏꯒꯤ ꯁꯦꯟꯇꯔꯗ ꯇꯛꯅꯕ ꯉꯝꯕ ꯒꯠꯁ ꯂꯩꯕ ꯑꯩꯈꯣꯏꯒꯤ ꯄꯣꯠꯁꯦ ꯌꯥꯎꯗ꯭ꯔꯕ꯭ꯔꯥ ꯍꯥꯏꯕ ꯑꯩꯈꯣꯏꯒꯤ ꯄ꯭ꯔꯖꯥꯁꯤꯡꯗ ꯍꯪꯅꯈꯤꯗꯕꯁꯨ ꯅꯠꯇꯦ꯫ ꯑꯗꯨ ꯇꯥꯔꯒꯗꯤ ꯂꯩꯔꯤꯕꯁꯤꯗ ꯑꯩꯈꯣꯏꯒꯤ ꯆꯞ ꯃꯥꯟꯅꯕ ꯑꯩꯈꯣꯏꯒꯤ ꯃꯈꯣꯏꯒꯤ ꯄꯥꯔꯇꯤꯒꯤ MLA ꯉꯥꯛꯇꯅꯤ꯫ ꯑꯗꯨ ꯑꯣꯏꯇꯥꯔꯒꯗꯤ ꯀꯔꯤꯒꯤꯗꯃꯛꯇ ꯃꯈꯣꯏꯒꯤ ꯑꯣꯏꯕ ꯑꯣꯟ ꯂꯤꯗꯔꯁꯦ ꯆꯨꯁ ꯇꯧꯕ ꯉꯝꯗ꯭ꯔꯤꯕꯅꯣ ꯍꯥꯏꯕ ꯀꯣꯏꯁꯟꯁꯤꯗꯤ ꯑꯣꯖꯥ ꯀꯃꯥꯏꯅ ꯊꯝꯕꯤꯅꯤꯡꯉꯤ? ꯃꯁꯤ ꯑꯩꯅꯁꯨ ꯑꯗꯨꯝ ꯍꯟꯖꯤꯟ ꯍꯟꯖꯤꯟ ꯍꯥꯏꯖꯈ꯭ꯔꯦ꯫ ꯃꯣꯏꯁꯤ ꯉꯁꯥꯏꯒꯤꯀꯣ, ꯑꯩꯈꯣꯏꯒꯤ ꯃꯣꯏ ꯀꯔꯤꯒꯤꯗꯃꯛꯇ ꯃꯣꯏ ꯂꯤꯗꯔ ꯑꯃ ꯈꯟꯕ ꯉꯝꯗꯕꯅꯣ ꯍꯥꯏꯕꯁꯤꯗꯤ ꯑꯩꯈꯣꯏꯅ ꯍꯥꯏꯔꯨꯕꯗꯤ ꯌꯥꯔꯣꯏ꯫ ꯃꯣꯏ ꯃꯁꯥ ꯃꯁꯥꯗ ꯍꯪꯉꯒ ꯃꯁꯤꯗꯤ ꯍꯥꯏꯒꯗꯕꯅꯤ꯫ ꯑꯗꯨꯕꯨ ꯑꯩꯈꯣꯏꯅ ꯎꯕ ꯃꯇꯝꯗ ꯂꯤꯗꯔ ꯈꯟꯅꯅꯕ ꯍꯣꯠꯅꯕꯁꯤꯃꯗꯤ ꯑꯩꯈꯣꯏ ꯎꯗꯦꯕ꯫ ꯀꯩꯗꯧꯕꯒꯤ ꯈꯟꯕ ꯉꯝꯗꯕꯅꯣ ꯍꯥꯏꯕꯁꯤꯅ ꯇꯣꯉꯥꯟꯕ ꯑꯃ ꯆꯠꯈ꯭ꯔꯒ, ꯂꯤꯗꯔ ꯈꯟꯕ ꯉꯝꯅꯅꯕ ꯄꯨꯟꯁꯤꯟꯕ, ꯑꯗꯒꯤ ꯌꯥꯝ ꯁꯝꯅ ꯍꯥꯏꯔꯕꯗ ꯃꯃꯥꯡꯉꯩꯗ ꯀꯪꯒ꯭ꯔꯦꯁꯀꯤ ꯃꯇꯝꯗ ꯀꯦꯝ ꯌꯥꯝ ꯇꯧꯅꯩ꯫ ꯑꯗꯨꯒꯤ ꯀꯦꯝ, ꯑꯗꯨꯒꯤ ꯀꯦꯝ ꯍꯥꯏꯅ ꯃꯗꯣ ꯂꯤꯗꯔ ꯁꯦꯝꯕ ꯄꯨꯊꯣꯛꯄ ꯉꯝꯅꯅꯕꯅꯦꯕ꯫ ꯑꯗꯩ ꯑꯃꯨꯛ ꯃꯣꯏꯒꯤ ꯑꯣꯏꯕ ꯃꯅꯨꯡꯒꯤ ꯑꯣꯏꯕ ꯃꯣꯏ MLA ꯃꯌꯥꯝꯒꯤ ꯚꯣꯠ ꯇꯧꯅꯔꯒ ꯃꯗꯨꯒꯤ ꯃꯁꯤꯡ ꯍꯦꯟꯕꯗꯨꯅ ꯂꯤꯗꯔ ꯈꯟꯕꯁꯨ ꯌꯥꯎꯋꯦ꯫ ꯑꯗꯨꯕꯨ ꯍꯟꯗꯛꯀꯤ ꯃꯇꯥꯡꯁꯤꯗꯗꯤ ꯉꯁꯥꯏ ꯑꯩꯅ ꯍꯥꯏꯖꯕꯗꯣ, ꯇꯧꯔꯤꯕ ꯃꯇꯥꯡꯁꯤꯁꯨ ꯒꯣꯔꯃꯦꯟ ꯁꯦꯝꯕꯗ ꯍꯦꯟꯅ ꯃꯥꯏ ꯑꯣꯟꯁꯤꯜꯂꯦ꯫ ꯏꯔꯥꯡꯁꯤ ꯊꯩꯈ꯭ꯔꯦ꯫ ꯇꯁꯦꯡꯅ ꯍꯧꯖꯤꯛ ꯒꯣꯔꯃꯦꯟ ꯁꯦꯝꯕꯔꯣꯝꯗ ꯋꯥ ꯉꯥꯡꯉꯛꯏꯁꯦ, ꯑꯩꯗꯤ ꯏꯔꯥꯡꯁꯤ ꯊꯩꯕꯅꯦꯅ ꯈꯜꯂꯦꯕ꯫ ꯉꯁꯥꯏꯒꯤ ꯄ꯭ꯔꯖꯥꯒꯤ ꯋꯥꯔꯤꯕ, ꯃꯅꯤꯄꯨꯔꯗ ꯊꯣꯛꯏꯕ ꯄ꯭ꯔꯣꯕ꯭ꯂꯦꯝ ꯃꯁꯤ ꯂꯣꯏꯁꯤꯟꯕꯒꯤ ꯋꯥꯗꯤ ꯉꯥꯡꯗꯦ꯫ ꯉꯔꯥꯡ ꯅꯍꯥꯟꯗꯁꯨ ꯑꯩꯈꯣꯏ ꯅꯣꯡꯁꯦ ꯑꯁꯨꯛꯀꯤ ꯃꯇꯤꯛ ꯇꯥꯈ꯭ꯔꯦ꯫ ꯍꯣꯏ, ꯅꯣꯡꯁꯤꯗꯤ ꯑꯩꯈꯣꯏꯒꯤ ꯇꯁꯦꯡꯅ ꯑꯩꯈꯣꯏꯅ ꯑꯉꯥꯡ ꯑꯣꯏꯔꯤꯉꯩꯗ ꯍꯞꯇꯥ ꯑꯃ ꯅꯣꯡ ꯇꯥꯕꯁꯦ ꯑꯩꯈꯣꯏ ꯊꯦꯡꯅꯔꯦ꯫ ꯂꯩꯕꯥꯛꯄꯣꯛꯄꯗꯒꯤ ꯅꯣꯡ ꯇꯥꯕ ꯍꯧꯔꯒꯗꯤ ꯍꯞꯇꯥ ꯑꯃ ꯇꯥꯏ ꯍꯥꯏꯅꯔꯤꯅꯤꯀꯣ, ꯆꯌꯣꯜ ꯑꯃ꯫ ꯅꯨꯃꯤꯠ 7ꯅꯤꯁꯦ, ꯅꯨꯃꯤꯠ 7ꯅꯤ, ꯅꯨꯃꯤꯠ ꯃꯁꯛ ꯎꯗ꯭ꯔꯒꯗꯤ ꯅꯨꯃꯤꯠ ꯑꯁꯨꯛꯅꯤ ꯇꯥꯏ ꯍꯥꯏꯅꯔꯤꯕꯅꯦꯕ꯫ ꯃꯗꯨꯒꯤ ꯅꯣꯡꯖꯨꯗꯨꯃꯛꯇꯤ ꯅꯠꯇꯦꯕ꯫ ꯍꯧꯖꯤꯛꯇꯤ ꯅꯨꯃꯤꯠ 3ꯅꯤ ꯊꯪꯅꯅ ꯅꯣꯡ ꯆꯨꯕ ꯇꯥ ꯇꯥꯔꯒꯗꯤ ꯉꯁꯥꯏꯒꯤ ꯑꯗꯨꯝ ꯏꯁꯤꯡ ꯏꯆꯥꯎꯁꯦ ꯂꯥꯛꯑꯦꯕ꯫ ꯃꯁꯤꯒꯤ ꯈ꯭ꯋꯥꯏꯗꯒꯤ ꯆꯥꯎꯕ ꯃꯔꯨ ꯑꯣꯏꯕꯁꯤ ꯀꯩꯅꯣꯗ, ꯅꯝꯕꯔ 1, ꯑꯩꯈꯣꯏꯒꯤ ꯀꯩꯅꯣ ꯃꯇꯝꯗ, ꯑꯩꯈꯣꯏꯒꯤꯀꯣ, ꯀꯦꯆꯃꯦꯟ ꯑꯦꯔꯤꯌꯥꯗ ꯎ ꯂꯩꯔꯛꯇꯕꯁꯦ, ꯎ ꯌꯥꯟꯊꯠ ꯆꯠꯈꯤꯕꯁꯤꯅ ꯀꯔꯤ ꯇꯧꯒꯦꯅ ꯍꯥꯏꯕ ꯃꯇꯝꯗ, ꯉꯁꯥꯏꯒꯤ ꯑꯩꯈꯣꯏꯒꯤ ꯂꯥꯛꯏꯕ ꯏꯁꯤꯡꯁꯤꯡꯁꯦ ꯖꯤꯡꯒ ꯃꯊꯛꯇ ꯇꯥꯕꯗꯧꯅ ꯑꯃꯠꯇ ꯍꯦꯛ ꯂꯩꯍꯧꯗꯒꯤ ꯑꯣꯔꯣ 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 ꯆꯦꯟꯊꯔꯛꯄꯅꯤ꯫ ꯁꯤꯃ ꯂꯩꯔꯦ꯫ ꯑꯇꯣꯞꯄ ꯑꯃꯅ ꯍꯟꯗꯛ ꯑꯩꯈꯣꯏꯒꯤ ꯀꯪꯒ꯭ꯔꯦꯁ ꯀꯥꯡꯕꯨꯅ ꯍꯥꯏ, ꯌꯥꯝ ꯌꯥꯅꯤꯡꯉꯤ꯫ ꯉꯁꯥꯏꯒꯤꯀꯣ ꯑꯩꯈꯣꯏꯒꯤ ꯀꯩꯅꯣꯁꯦ, ꯑꯩꯈꯣꯏꯒꯤ ꯁꯨꯃꯥꯏꯅ ꯇꯧꯗꯅ ꯏꯁꯤꯡ ꯆꯥꯎꯕꯒꯤ ꯃꯔꯝꯁꯦ, ꯑꯗꯣ ꯃꯁꯤ ꯃꯣꯏꯅ ꯑꯦꯀꯥꯎꯟꯇꯦꯕꯤꯂꯤꯇꯤꯕꯨ ꯐꯤꯛꯁ ꯇꯧꯕꯤꯌꯣꯅ ꯍꯥꯏꯌꯦꯕꯀꯣ ꯃꯣꯏꯁꯦ꯫ ꯀꯔꯤꯒꯤꯗꯃꯛꯇ ꯀꯩꯅꯣꯁꯦ ꯑꯩꯈꯣꯏꯒꯤ ꯇꯨꯔꯦꯟ ꯏꯜ ꯀꯥꯏꯔꯤꯅꯣ ꯈꯣꯠꯂꯤꯅꯣ? ꯁꯤ ꯑꯣꯏꯇꯥꯔꯒꯗꯤ ꯑꯩ ꯇꯧꯍꯟꯅꯤꯡꯉꯦꯕ꯫ ꯀꯅꯥ ꯀꯅꯥ ꯆꯦꯟꯅꯤꯒꯦ ꯑꯗꯨ ꯌꯦꯡꯁꯤ꯫ ꯀꯣꯡꯒ꯭ꯔꯦꯁ ꯏꯕꯣꯕꯤꯒꯤ ꯃꯇꯝꯗ ꯆꯤꯡꯃꯩ ꯑꯩꯈꯣꯏꯒꯤ ꯀꯩꯅꯣꯗ, ꯏꯁꯤꯡꯀꯣ, ꯑꯩꯈꯣꯏ ꯈꯣꯡꯍꯥꯝꯄꯥꯠꯂꯣꯝ ꯆꯠꯄꯗ ꯇꯨꯔꯦꯟꯒꯤ ꯈꯣꯡꯅꯨꯡꯗ ꯄ꯭ꯂꯣꯠꯁꯤ ꯄꯤꯔꯒ ꯑꯆꯧ ꯑꯆꯧꯕ ꯁꯥꯏꯌꯦꯕ꯫ ꯃꯁꯤ ꯍꯧꯖꯤꯛ ꯑꯦꯀꯥꯎꯟꯇꯦꯕꯤꯂꯤꯇꯤ ꯊꯤꯔꯁꯤ, ꯃꯥ ꯁꯣꯛꯂꯛꯀꯗꯧꯔꯤꯕꯅꯤ꯫ ꯃꯥꯏ ꯃꯇꯝꯗ ꯀꯩꯗꯧꯔꯝꯒꯦ? ꯑꯗꯩ ꯑꯃꯨꯛ ꯀꯩꯅꯣꯒꯤ ꯃꯇꯝꯗ, ꯃꯥꯒꯤ ꯒꯣꯔꯃꯦꯟ ꯃꯇꯝꯗ ꯉꯁꯥꯏꯒꯤ ꯑꯩꯈꯣꯏ ꯇꯨꯔꯦꯟ ꯈꯣꯡꯅꯨꯡꯁꯤꯗ ꯑꯩꯈꯣꯏꯒꯤ ꯇꯧꯊꯣꯛꯑꯒ ꯅꯨꯡ ꯂꯩꯉꯣꯏꯁꯦ ꯄꯦꯛꯄꯁꯦ ꯍꯦꯟꯃꯟꯈꯤꯗꯅ ꯉꯁꯥꯏꯒꯤ ꯑꯩꯈꯣꯏ PIL ꯇꯧꯔꯒ ꯃꯁꯤ ꯌꯥꯔꯣꯏ ꯍꯥꯏꯔꯤꯕꯅꯦꯕ꯫ ꯑꯗꯩ ꯑꯃꯨꯛ ꯇꯨꯔꯦꯜ ꯈꯣꯡꯅꯨꯡ ꯃꯅꯨꯡꯗ ꯉꯁꯥꯏꯒꯤ ꯌꯨꯝ ꯀꯩ ꯁꯥꯖꯤꯟꯕ ꯌꯥꯔꯣꯏ ꯍꯥꯏꯅ PILꯒꯤ ꯑꯣꯔꯗꯔ ꯂꯩꯔꯤꯕꯅꯦꯕ꯫ ꯃꯁꯤ ꯀꯔꯤꯒꯤꯗꯃꯛꯇ ꯀꯃꯥꯏꯅ ꯅꯝꯁꯤꯟꯕꯅꯣ ꯍꯥꯏꯕꯗꯣ ꯍꯧꯖꯤꯛꯀꯤ ꯑꯅꯧꯕ ꯖꯦꯅꯦꯔꯦꯁꯟꯒꯤ ꯂꯤꯗꯔ ꯍꯥꯏꯇꯥꯔꯦ, ꯀꯪꯒ꯭ꯔꯦꯁꯀꯤ ꯖꯦꯅꯦꯔꯦꯁꯟꯁꯤꯡꯅ ꯍꯧꯖꯤꯛ ꯃꯗꯨ ꯊꯤꯒꯠꯄꯤꯌꯣ ꯍꯥꯏꯔꯛꯄꯒꯤ ꯄꯣꯠ ꯑꯃ ꯂꯥꯛꯑꯦꯕ꯫ ꯑꯗꯩ ꯑꯇꯣꯞꯄ ꯑꯃꯅ ꯖꯦꯅꯤꯝꯁ ꯍꯣꯁꯄꯤꯇꯥꯜꯁꯦ ꯀꯔꯤꯒꯤꯗꯃꯛꯇ ꯄꯣꯔꯣꯝꯄꯥꯠꯇ ꯁꯥꯈ꯭ꯔꯤꯅꯣ? ꯄꯣꯔꯣꯝꯄꯥꯠ ꯍꯥꯏꯕꯁꯦ ꯄꯥꯠꯅꯤ, ꯏꯁꯤꯡꯒꯤꯗꯤ ꯔꯤꯖꯥꯔꯚꯔꯅꯤ꯫ ꯃꯅꯤꯄꯨꯔꯗ ꯂꯩꯔꯤꯕ ꯏꯝꯐꯥꯜ ꯚꯦꯂꯤꯒꯤ ꯂꯩꯔꯝꯃꯤꯕ ꯇꯣꯄꯣꯒ꯭ꯔꯥꯐꯤ ꯍꯥꯏꯒꯗ꯭ꯔꯥ, ꯃꯁꯤ ꯈꯪꯗꯅ, ꯃꯇꯝꯗꯨꯗ ꯃꯇꯝ ꯁꯥꯡꯅ ꯒꯣꯔꯃꯦꯟ ꯄꯥꯜꯂꯛꯈꯤꯕ ꯒꯣꯔꯃꯦꯟꯁꯤꯡꯁꯤꯅ ꯉꯁꯥꯏꯒꯤ ꯑꯩꯈꯣꯏꯒꯤ ꯏꯝꯐꯥꯜ ꯚꯦꯂꯤꯒꯤ ꯄ꯭ꯂꯥꯅꯤꯡꯁꯦ, ꯃꯁꯤ ꯀꯔꯤꯒꯤ ꯊꯨꯒꯥꯏꯕꯅꯣ? ꯀꯔꯤꯒꯤ ꯍꯩꯅ ꯇꯧꯗꯕꯅꯣ? ꯂꯝꯐꯦꯜ ꯄꯥꯠꯇ ꯔꯤꯝꯁ ꯁꯥꯖꯜꯂꯦ ꯀꯣ, ꯑꯦꯒ꯭ꯔꯤꯀꯜꯆꯔꯒꯤ ꯃꯌꯥꯝ ꯁꯥꯖꯜꯂꯦ꯫ ꯉꯁꯥꯏꯒꯤ ꯂꯝꯐꯦꯜꯁꯤꯗ, ꯂꯝꯐꯦꯜ ꯄꯥꯠꯅ ꯂꯧꯔꯝꯕ ꯔꯣꯜꯁꯤ ꯀꯔꯤꯅꯣ ꯍꯥꯏꯕ ꯃꯇꯝꯗ, ꯊꯥꯡꯃꯩꯕꯟ ꯁꯥꯏꯠꯇꯒꯤ, ꯂꯥꯡꯒꯣꯜꯗꯒꯤ ꯂꯥꯛꯄ ꯏꯁꯤꯡꯁꯤꯡꯁꯤ ꯄꯩꯁꯟꯗꯣꯔꯤꯕꯅꯤ꯫ ꯑꯗꯩ ꯑꯇꯣꯞꯄ ꯑꯃꯅ ꯅꯝꯕꯨꯜ ꯇꯨꯔꯦꯜꯗꯒꯤ ꯂꯥꯛꯄ ꯑꯍꯦꯟꯕ ꯏꯁꯤꯡꯁꯤꯡꯁꯦ ꯉꯁꯥꯏꯒꯤ ꯑꯩꯈꯣꯏꯒꯤ ꯀꯩꯅꯣꯗ, ꯍꯧꯖꯤꯛꯀꯤ ꯀꯩꯅꯣꯗ ꯁꯥꯃꯨꯁꯪ ꯎꯀꯨꯗꯒꯤ ꯆꯪꯉꯛꯀꯗꯣꯔꯤꯕꯅꯦꯕ꯫ ꯑꯍꯦꯟꯕ ꯏꯁꯤꯡꯁꯤ ꯆꯪꯗꯣꯔꯤꯕꯅꯤ, ꯂꯝꯐꯦꯜ ꯄꯥꯠꯇ ꯇꯨꯡꯉꯒ ꯂꯩꯗꯣꯔꯤꯕꯅꯤ꯫ ꯑꯗꯨꯅ ꯅꯝꯕꯨꯜꯒꯤ ꯔꯤꯚꯔ ꯐ꯭ꯂꯣꯁꯦ ꯃꯥꯅ ꯀꯟꯇ꯭ꯔꯣꯜ ꯇꯧꯗꯣꯔꯤꯕꯅꯤ꯫ ꯑꯗꯒꯤ ꯑꯃꯨꯛ ꯇꯥꯌꯦꯟ ꯄꯥꯠ ꯍꯥꯏꯅ ꯑꯃ ꯂꯩꯔꯦ꯫ ꯄꯥꯠ ꯍꯥꯏꯕꯁꯦ ꯑꯩꯈꯣꯏꯒꯤ ꯀꯩꯅꯣ ꯃꯅꯨꯡꯒꯤ ꯏꯁꯤꯡ ꯑꯍꯦꯟꯕꯁꯤꯡꯁꯦ ꯊꯝꯐꯝꯅꯦꯕ꯫ ꯄꯥꯠ ꯍꯥꯏꯕ ꯖꯥꯠꯁꯦ ꯐꯨꯟꯖꯤꯜꯂꯒ ꯁꯥꯈ꯭ꯔꯤꯕꯁꯤ ꯀꯅꯥꯅꯅꯣ? ꯑꯗꯨꯅ ꯌꯥꯝ ꯁꯝꯅ ꯍꯥꯏꯔꯕꯗ ꯃꯇꯝꯗꯨꯒꯤ ꯑꯩꯈꯣꯏꯒꯤ ꯂꯨꯆꯤꯡꯕꯁꯤꯡꯁꯦ ꯄꯥꯔꯇꯤ ꯅꯥꯏꯗꯅ ꯃꯁꯤ ꯃꯊꯣꯡ ꯃꯔꯝ ꯈꯪꯗꯕ ꯂꯨꯆꯤꯡꯕꯅꯦ ꯍꯥꯏꯕ ꯃꯇꯝꯗ ꯃꯁꯤ ꯑꯩꯈꯣꯏ ꯍꯥꯏꯃꯟꯕ ꯊꯣꯛꯑꯦ꯫ ꯅꯥꯒꯥ ꯇꯨꯔꯦꯟ ꯑꯩꯈꯣꯏꯅ ꯈꯪꯉꯛꯄ ꯃꯇꯝꯗ ꯀꯣ, ꯑꯩꯈꯣꯏꯒꯤ ꯅꯤꯇꯥꯏꯅꯟꯗ ꯂꯝꯕꯤꯗꯒꯤꯅ ꯅꯥꯒꯥ ꯇꯨꯔꯦꯜ ꯃꯅꯨꯡꯗ ꯏꯁꯤꯡꯁꯦ ꯇꯥꯕꯁꯦꯀꯣ, ꯌꯥꯝ ꯂꯥꯞꯅ ꯇꯥꯈ꯭ꯔꯕꯖꯥꯠꯅꯤ꯫ ꯇ꯭ꯔꯣꯡ ꯇ꯭ꯔꯣꯡ ꯂꯥꯎꯅ ꯆꯦꯟꯁꯨ ꯆꯦꯟꯊꯔꯤꯕꯅꯤ꯫ ꯍꯧꯖꯤꯛ ꯎꯔꯤꯄꯣꯛꯁꯦ ꯍꯧꯖꯤꯛ ꯀꯩꯅꯣ ꯑꯣꯜꯂꯦ, ꯄꯥꯠ ꯑꯣꯜꯂꯦꯕ꯫ ꯃꯔꯝꯗꯤ ꯀꯩꯅꯣꯗ ꯎꯔꯤꯄꯣꯛ ꯍꯥꯏꯕꯁꯤꯗꯒꯤ ꯆꯦꯟꯊꯣꯛꯅꯤꯡꯉꯥꯏ ꯃꯐꯝꯁꯦ ꯂꯩꯇꯦ꯫ ꯑꯗꯨꯅ ꯃꯁꯤ ꯄꯝꯅ ꯆꯤꯡꯕ ꯅꯠꯇ꯭ꯔꯗꯤ ꯎꯄꯥꯏ ꯂꯩꯇꯦ꯫ ꯑꯗꯨꯅ ꯃꯁꯤ ꯑꯩꯈꯣꯏꯒꯤ ꯀꯩꯅꯣ ꯑꯃꯗꯀꯣ, ꯃꯃꯤꯡꯗꯤ ꯑꯩ ꯄꯟꯖꯔꯣꯏ, ꯃꯃꯤꯡ ꯄꯟꯕꯗꯤ ꯐꯠꯇꯦꯀꯣ꯫ ꯑꯩꯈꯣꯏꯒꯤꯀꯣ, ꯊꯥꯡꯃꯩꯕꯟꯒꯤ ꯑꯐꯥꯎꯕ MLA ꯃꯟꯇ꯭ꯔꯤ ꯑꯃꯒꯤ ꯃꯇꯝꯗ ꯅꯥꯒꯥ ꯄ꯭ꯔꯣꯖꯦꯛꯁꯦ ꯇꯧꯔꯝꯃꯦꯕ꯫ ꯇꯧꯕ ꯃꯇꯝꯗ ꯀꯩꯗꯧꯔꯦ? ꯇꯨꯔꯦꯟꯁꯦ ꯂꯋꯥꯏꯗ ꯊꯥꯡꯒꯠꯈ꯭ꯔꯦꯕ꯫ ꯇꯨꯔꯦꯟ ꯍꯥꯏꯕꯁꯤꯅ ꯆꯤꯡꯒꯗꯧꯔꯤꯁꯤ ꯏꯁꯤꯡꯅꯦꯕ꯫ ꯑꯗꯣ ꯍꯧꯖꯤꯛ ꯑꯁꯤ ꯀꯔꯤ ꯏꯁꯤꯡꯅꯣꯕ ꯆꯤꯡꯉꯤꯁꯦ? ꯑꯗꯨꯅ ꯍꯧꯖꯤꯛ ꯂꯩꯔꯤꯕ ꯏꯝꯐꯥꯜꯒꯤ ꯃꯅꯨꯡꯗ ꯂꯩꯔꯤꯕ ꯀꯩꯅꯣꯁꯦ, ꯑꯩꯈꯣꯏꯒꯤ ꯃꯅꯤꯡ ꯊꯪꯕ ꯍꯥꯏꯇꯥꯔꯦꯀꯣ, ꯅꯥꯒꯥ ꯇꯨꯔꯦꯟꯒ ꯅꯝꯕꯨꯜ ꯇꯨꯔꯦꯟꯒꯅ ꯆꯞꯄꯤꯕ, ꯑꯗꯨꯒ ꯍꯧꯖꯤꯛ ꯑꯩꯈꯣꯏꯒꯤ ꯀꯩꯅꯣꯁꯦ, ꯏꯝꯐꯥꯜ ꯀꯥꯡꯆꯨꯞ ꯔꯣꯗꯁꯦ, ꯑꯁꯤꯅ ꯆꯞꯄꯤꯕ ꯃꯐꯝꯁꯤꯡꯗꯒꯤ ꯏꯁꯤꯡꯁꯤ ꯀꯗꯥꯏꯗ ꯆꯠꯇꯧꯔꯤꯒꯦ? ꯃꯇꯝ ꯑꯃꯗ ꯀꯣ, ꯑꯩꯈꯣꯏ ꯀꯥꯡꯖꯥꯕꯤ ꯂꯝꯕꯦꯟꯗ ꯌꯥꯝ ꯆꯥꯎꯅ ꯀꯩꯅꯣ ꯑꯃ ꯂꯩꯔꯝꯃꯦ, ꯏꯁꯤꯡ ꯆꯤꯡꯅꯕ ꯉꯁꯥꯏꯒꯤ ꯑꯩꯈꯣꯏ ꯂꯩꯔꯝꯃꯦ, ꯍꯧꯖꯤꯛ ꯂꯣꯏ ꯐꯨꯟꯖꯟꯈ꯭ꯔꯦ꯫ ꯁꯤ ꯀꯅꯥꯅꯅꯣ? ꯑꯗꯨꯗꯒꯤ ꯑꯃꯨꯛ ꯀ꯭ꯋꯥꯀꯩꯊꯦꯜꯒ ꯀꯩꯅꯣꯒ ꯐꯥꯎꯅꯕ, ꯑꯩꯈꯣꯏꯒꯤꯀꯣ, ꯁꯌꯥꯡꯂꯣꯡꯒ ꯐꯥꯎꯅꯕꯁꯤꯗ ꯌꯥꯝ ꯆꯥꯎꯅ ꯅꯥꯂꯥ ꯂꯩꯔꯝꯃꯦ, ꯏꯁꯤꯡ ꯆꯠꯐꯝꯁꯦ ꯍꯧꯖꯤꯛ ꯂꯣꯏꯅ ꯁꯥꯖꯟꯈ꯭ꯔꯦ꯫ ꯁꯤ ꯀꯅꯥ ꯃꯇꯝꯗ ꯁꯥꯈꯤꯕꯅꯣ? ꯑꯗꯨ ꯑꯣꯏ ꯇꯥꯔꯒꯗꯤ ꯍꯧꯖꯤꯛ ꯇꯁꯦꯡꯅ ꯍꯥꯏꯇꯥꯔꯒꯗꯤ ꯏꯝꯐꯥꯜ ꯚꯦꯂꯤ ꯍꯥꯏꯕꯁꯦ ꯃꯤꯁꯦ ꯂꯣꯏꯅꯃꯛ ꯇꯥꯟꯊꯣꯛꯈ꯭ꯔꯕ, ꯑꯗꯨꯒ ꯅꯧꯅ ꯄ꯭ꯂꯥꯅꯤꯡ ꯑꯃ ꯇꯧꯕ ꯑꯃ ꯆꯪꯉꯦꯕ꯫ ꯑꯗꯨꯅ ꯃꯁꯤꯒꯤ ꯄꯣꯠꯁꯦ ꯍꯧꯖꯤꯛ ꯇꯁꯦꯡꯅ ꯍꯧꯖꯤꯛꯀꯤ ꯑꯅꯧꯕ ꯖꯦꯅꯦꯔꯦꯁꯟꯁꯤꯡꯁꯤꯅ ꯂꯥꯛꯑꯒ ꯃꯁꯦ ꯑꯩꯈꯣꯏꯒꯤ ꯀꯩꯅꯣꯗ, ꯑꯦꯀꯥꯎꯟꯇꯦꯕꯤꯂꯤꯇꯤ ꯐꯤꯛꯁ ꯇꯧꯒꯗꯕꯅꯤ ꯀ ꯍꯥꯏꯕꯁꯤꯗꯤ ꯑꯩꯗꯤꯀꯣ ꯌꯥꯝ 100ꯗ 100 ꯁꯧꯒꯠꯅꯤꯡꯉꯦꯕ꯫ ꯑꯁꯤ ꯇꯧꯍꯧꯗ ꯇꯥꯔꯒꯗꯤ ꯑꯩꯈꯣꯏ ꯏꯝꯐꯥꯜ ꯚꯦꯂꯤ ꯃꯅꯨꯡꯁꯦ ꯃꯤ ꯂꯩꯇꯕ ꯌꯥꯗꯕꯒꯤ ꯄꯣꯠ ꯑꯃꯈꯛ ꯂꯥꯛꯀꯅꯦꯕ꯫ ꯅꯝꯕꯨꯜ ꯌꯦꯡꯉꯣ, ꯅꯝꯕꯨꯜ ꯄ꯭ꯔꯣꯖꯦꯛꯁꯦ ꯌꯥꯝ ꯐꯖꯅ ꯇꯧꯔꯦ꯫ ꯅꯝꯕꯨꯜꯒꯤ ꯇꯨꯔꯦꯜꯗꯤ ꯀꯌꯥꯝ ꯊꯦꯡꯒꯠꯈ꯭ꯔꯦ? ꯃꯇꯝ ꯑꯃꯗ ꯅꯝꯕꯨꯜꯁꯤ ꯀꯩꯅꯣꯁꯤꯀꯣ, ꯏꯁꯤꯡ ꯆꯥꯎꯔꯛꯄ ꯃꯇꯝꯗ ꯇꯧꯔꯤꯁꯤ ꯀꯩꯒꯤꯅꯣ ꯍꯥꯏꯕ ꯃꯇꯝꯗ ꯊꯣꯡ ꯅꯝꯕꯣꯜꯕꯤ ꯍꯥꯏꯕꯁꯤꯀꯣ, ꯍꯤꯁꯇꯣꯔꯤꯀꯦꯜ ꯃꯣꯅꯨꯃꯦꯟ ꯑꯣꯟꯈ꯭ꯔꯕꯅꯤ꯫ ꯃꯁꯤꯒꯤ ꯃꯈꯥꯒꯤꯁꯤ ꯀꯣꯊꯣꯛꯄ ꯃꯇꯝꯗ ꯉꯁꯥꯏꯒꯤ ꯏꯁꯤꯡ ꯆꯠꯐꯝꯁꯦꯀꯣ, ꯃꯁꯤ ꯃꯉꯥ ꯇꯔꯨꯛ ꯍꯦꯟꯅ ꯂꯩꯕꯅꯤ꯫ ꯍꯧꯖꯤꯛ ꯀꯌꯥ ꯂꯩꯔꯤꯒꯦ? ꯍꯧꯖꯤꯛ ꯄꯨꯡꯄꯨꯟ ꯄꯨꯟꯈ꯭ꯔꯦ꯫ ꯇꯨꯔꯦꯟꯁꯦ ꯑꯁꯨꯛꯀꯤ ꯃꯇꯤꯛ ꯊꯦꯡꯒꯠꯈ꯭ꯔꯦꯕ꯫ ꯑꯗꯨꯅꯗꯤ ꯀꯔꯤ ꯑꯣꯏꯕ ꯇꯥꯒꯦꯕ ꯍꯧꯖꯤꯛ? ꯑꯗꯨꯅ ꯏꯁꯤꯡꯗꯤ ꯑꯀꯨꯠꯄꯗ ꯆꯦꯟꯊꯕ ꯍꯥꯏꯕꯁꯦ ꯃꯁꯥꯅ ꯇꯥꯕꯅꯤ꯫ ꯍꯧꯖꯤꯛ ꯌꯦꯡꯕꯤꯌꯨ, ꯏꯝꯐꯥꯜ ꯏꯁꯇ ꯍꯧꯖꯤꯛ ꯏꯁꯤꯡ ꯊꯨꯝꯃꯦ꯫ ꯊꯨꯝꯃꯤꯁꯤꯁꯨ ꯀꯩꯝꯇ ꯅꯠꯇꯦ, ꯇꯨꯔꯦꯟ ꯊꯨꯒꯥꯏꯔꯦ꯫ ꯍꯧꯖꯤꯛ ꯏꯁꯤꯡꯁꯦ ꯀꯗꯥꯏꯗ ꯆꯠꯇꯧꯔꯤꯒꯦ? ꯏꯝꯐꯥꯜ ꯋꯦꯁꯇ ꯏꯁꯤꯡ ꯆꯥꯎꯕꯗꯤ ꯅꯝꯕꯨꯜꯗ ꯆꯠꯂꯤ, ꯑꯗꯒꯤ ꯆꯤꯊꯈ꯭ꯔꯒ ꯂꯣꯛꯇꯥꯛ ꯌꯧꯋꯦꯕ꯫ ꯏꯝꯐꯥꯜ ꯏꯁꯀꯤꯁꯦ ꯍꯧꯖꯤꯛ ꯀꯗꯥꯏꯗ ꯌꯧꯗꯣꯏꯅꯣ? ꯄꯝꯒꯨꯝꯕ ꯑꯃꯅ ꯆꯤꯡꯗ꯭ꯔꯒꯗꯤ ꯃꯣꯏ ꯏꯁꯤꯡ ꯆꯠꯐꯝꯁꯦ ꯂꯩꯔꯤꯕ꯭ꯔꯥꯕ? ꯑꯗꯨꯅꯗꯤ ꯏꯝꯐꯥꯜ ꯏꯁ ꯍꯥꯏꯕ ꯄꯣꯠꯁꯦ ꯍꯧꯖꯤꯛ ꯂꯩꯔꯤꯕ ꯃꯇꯝ ꯑꯃꯒꯤ ꯅꯣꯡꯖꯨꯗꯣ, ꯃꯅꯤꯄꯨꯔꯗ ꯆꯨꯔꯝꯕ ꯅꯣꯡꯒꯤ ꯆꯥꯡꯗꯣ ꯃꯗꯨ ꯍꯟꯖꯤꯜꯂꯛꯄ ꯇꯥ ꯇꯥꯔꯒꯗꯤ ꯑꯩꯈꯣꯏ ꯏꯝꯐꯥꯜ ꯃꯅꯨꯡꯁꯦ ꯀꯃꯥꯏꯅ ꯂꯩꯗꯣꯏꯅꯣ? ꯑꯗꯨꯒꯤ ꯃꯊꯛꯇ ꯆꯤꯡꯗ ꯎ ꯌꯥꯟꯊꯠꯂꯤꯁꯤꯡꯁꯦ ꯀꯅꯥꯅ ꯀꯟꯇ꯭ꯔꯣꯜ ꯇꯧꯒꯦ? ꯁꯤꯡꯗꯥ ꯗꯥꯝ ꯀꯅꯥꯅ ꯀꯟꯇ꯭ꯔꯣꯜ ꯇꯧꯏ? ꯁꯤꯡꯗꯥꯒꯤ ꯃꯊꯛꯇ ꯂꯩꯕ ꯀꯦꯆꯃꯦꯟ ꯑꯦꯔꯤꯌꯥ ꯀꯅꯥꯅ ꯀꯟꯇ꯭ꯔꯣꯜ ꯇꯧꯒꯦ? ꯆꯤꯡ ꯍꯥꯏꯕ ꯄꯣꯠꯁꯤ ꯃꯣꯏ ꯀꯩꯅꯣ ꯀꯥꯡꯂꯨꯞ ꯈꯔꯅ ꯑꯩꯈꯣꯏꯒꯤꯅꯦ, ꯑꯩꯈꯣꯏꯒꯤꯅꯦꯅ ꯃꯅꯤꯄꯨꯔꯒꯤ ꯃꯐꯝ ꯑꯃꯠꯇ ꯂꯦꯝꯗꯒꯩꯁꯤꯀꯣ, ꯃꯣꯏ ꯂꯝ ꯌꯦꯟꯊꯣꯛꯅꯕꯒꯤ ꯃꯑꯣꯡꯗ ꯌꯦꯟꯊꯣꯛꯑꯦꯕ꯫ ꯀꯔꯤꯒꯤꯅꯣ? ꯃꯇꯝ ꯑꯃꯗ ꯃꯗꯨ ꯃꯇꯝ ꯆꯥꯅ ꯀꯟꯇ꯭ꯔꯣꯜ ꯇꯧꯕ ꯌꯥꯅꯅꯕ ꯆꯤꯐꯁꯤꯞ ꯔꯥꯏꯠ ꯑꯦꯀ꯭ꯋꯤꯖꯤꯁꯟ ꯑꯦꯛ ꯍꯥꯏꯅ ꯂꯣ ꯑꯃ ꯄꯥꯁ ꯇꯧꯔꯝꯃꯤ, ꯆꯠꯁꯨ ꯆꯠꯅꯍꯜꯂꯝꯃꯤ꯫ ꯑꯗꯨ ꯀꯔꯤꯒꯤ ꯏꯝꯄ꯭ꯂꯤꯃꯦꯟ ꯇꯧꯗꯒꯦ? ꯍꯧꯖꯤꯛꯇꯤ ꯃꯤ ꯃꯁꯤꯡ ꯍꯦꯟꯒꯠꯂꯦ, ꯂꯥꯏꯔꯤꯛ ꯂꯥꯏꯁꯨ ꯍꯩꯕꯁꯨ ꯍꯦꯟꯒꯠꯂꯦ꯫ ꯂꯥꯏꯔꯤꯛ ꯂꯥꯏꯁꯨ ꯍꯩꯕꯁꯤꯡꯁꯤꯅ ꯉꯁꯥꯏꯒꯤꯀꯣ ꯃꯈꯣꯏꯒꯤ ꯀꯥꯟꯅꯕꯁꯤꯡꯗꯣ ꯃꯥꯡꯍꯟꯅꯤꯡꯗꯕꯅꯤꯅ ꯍꯧꯖꯤꯛꯇꯤ ꯇꯣꯉꯥꯟꯕ ꯃꯑꯣꯡ ꯑꯃꯗ ꯂꯥꯛꯑꯦ꯫ ꯑꯗꯨꯅꯗꯤ ꯀꯩꯗꯧꯔꯦ? ꯃꯣꯏ ꯃꯣꯏꯒꯤ ꯀꯨꯁꯤ ꯇꯧꯕ ꯌꯥꯅꯅꯕ ꯁꯦꯄꯔꯦꯠ ꯑꯦꯗꯃꯤꯅꯤꯁꯇ꯭ꯔꯦꯁꯟ ꯍꯥꯏꯔꯛꯑꯦ ꯍꯥꯏꯕ꯫ ꯁꯦꯄꯔꯦꯠ ꯑꯦꯗꯃꯤꯅꯤꯁꯇ꯭ꯔꯦꯁꯟ ꯍꯥꯏꯁꯤ ꯀꯩꯅꯣ? ꯑꯩ ꯀꯨꯁꯤ ꯇꯧꯒꯦ ꯍꯥꯏꯕ ꯅꯠꯇ꯭ꯔꯣ? ꯀꯩꯝꯇ ꯅꯠꯇꯦꯕ ꯁꯦ꯫ ꯉꯁꯥꯏꯒꯤꯀꯣ ꯃꯤꯁꯤꯡꯁꯤꯗꯤ ꯄꯨꯟꯁꯤꯟꯗꯅ ꯄꯨꯟꯁꯤꯜꯂꯒ ꯆꯥꯎꯈꯠꯄ꯫ ꯌꯨꯔꯣꯄꯤꯌꯟ ꯌꯨꯅꯤꯌꯟ ꯍꯥꯏꯁꯤ ꯀꯩꯅꯣ? ꯃꯣꯏ ꯏꯟꯗꯤꯄꯦꯟꯗꯦꯟ ꯀꯟꯇ꯭ꯔꯤ ꯃꯌꯥꯝ ꯑꯃ ꯄꯨꯟꯁꯤꯜꯂꯒ ꯁꯦꯝꯃꯛꯏ ꯅꯠꯇ꯭ꯔꯣ? ꯑꯩꯈꯣꯏ ꯁꯣꯝꯗꯁꯨ ꯑꯗꯨꯝ ꯉꯥꯏ, ꯑꯦꯁꯤꯌꯥꯟ ꯀꯟꯇ꯭ꯔꯤ ꯀꯥꯏꯅ ꯂꯩꯗꯨꯗꯤ, ꯑꯦꯁꯤꯌꯥꯒꯤ ꯃꯤ ꯄꯨꯟꯁꯤꯜꯂꯒ ꯒ꯭ꯔꯨꯞ ꯒ꯭ꯔꯨꯞ ꯁꯦꯝꯃꯛꯏꯅꯦꯕ ꯆꯥꯎꯈꯠꯅꯅꯕ꯫ ꯑꯗꯨꯒ ꯑꯩꯈꯣꯏꯒꯤ ꯁ꯭ꯋꯥꯏꯗꯅ ꯇꯣꯉꯥꯟ ꯇꯣꯉꯥꯟꯅ ꯇꯧꯈ꯭ꯔꯒ ꯀꯨꯁꯤ ꯔꯥꯁꯤ ꯇꯧꯅꯅꯕ, ꯍꯨꯔꯥꯟꯕ ꯌꯥꯅꯅꯕ, ꯎ ꯍꯨꯔꯥꯟꯕ ꯌꯥꯅꯕ, ꯃꯤꯅꯔꯦꯜ ꯍꯨꯔꯥꯟꯕ ꯌꯥꯅꯅꯕ, ꯗ꯭ꯔꯒ ꯆꯂꯥꯏꯕ ꯌꯥꯅꯅꯕ ꯑꯗꯨꯒꯨꯝꯕ ꯊꯣꯛꯂꯛꯑꯦ꯫ ꯅꯣꯡꯃꯩ ꯄꯤꯁꯜꯂꯦ꯫ ꯑꯗꯨꯅꯗꯤ ꯇꯁꯦꯡꯅ ꯍꯥꯏꯇꯥꯔꯒꯗꯤꯀꯣ, ꯍꯧꯖꯤꯛ ꯑꯩꯈꯣꯏꯒꯤ ꯀꯩꯅꯣꯁꯤꯗ ꯐꯤꯛꯁ ꯑꯦꯀꯥꯎꯟꯇꯦꯕꯤꯂꯤꯇꯤ ꯍꯥꯏꯅ ꯀꯪꯒ꯭ꯔꯦꯁꯅ ꯚꯥꯂꯥꯗ ꯏꯕꯁꯦ, ꯃꯁꯤ ꯑꯩ ꯁꯞꯄꯣꯔꯠ ꯇꯧꯅꯤꯡꯉꯦ꯫ ꯑꯗꯨꯒ ꯂꯣꯏꯅ ꯂꯣꯏꯅꯅ ꯃꯁꯤꯒꯤ ꯃꯍꯨꯠꯇ ꯃꯅꯤꯄꯨꯔꯗ ꯊꯣꯛꯏꯕ ꯄ꯭ꯔꯣꯕ꯭ꯂꯦꯝꯁꯦ ꯀꯔꯤꯗꯒꯤ ꯊꯣꯛꯂꯛꯄꯅꯣ ꯍꯥꯏꯗꯅ ꯃꯁꯤ ꯀꯩꯅꯣ ꯏꯟꯀ꯭ꯋꯥꯔꯤ ꯑꯃ ꯇꯧꯔꯒ ꯃꯁꯤ ꯑꯦꯀꯥꯎꯟꯇꯦꯕꯤꯂꯤꯇꯤ ꯐꯤꯛꯁ ꯇꯧꯕꯁꯦ ꯃꯁꯤ ꯆꯞ ꯆꯥꯕ ꯃꯇꯝꯅꯦꯅ ꯈꯜꯂꯦꯕ꯫ ꯁꯤꯒꯤ ꯃꯔꯛꯁꯤꯗꯗꯤ ꯑꯩꯈꯣꯏ ꯍꯧꯖꯤꯛ ꯄꯣꯄꯨꯂꯔ ꯒꯣꯔꯃꯦꯟ ꯂꯥꯛꯑꯒꯗꯤ ꯌꯥꯔꯣꯏꯕ, ꯃꯥꯏ ꯃꯥꯒꯤ ꯃꯤꯁꯦ ꯀꯟꯈꯠꯅꯕ ꯍꯣꯠꯅꯕꯗ ꯌꯥꯔꯣꯏꯕ꯫ ꯄꯣꯄꯨꯂꯔ ꯒꯣꯔꯃꯦꯟꯁꯦ ꯍꯦꯛ ꯂꯥꯛꯈꯤꯕꯗ ꯑꯩꯗꯤ ꯁꯤꯒꯤ ꯐꯤꯕꯝꯁꯤꯗ ꯃꯣꯏ ꯐꯖꯅꯕꯨ ꯀꯔꯤꯒꯨꯝꯕ PRꯅꯕꯨ ꯃꯄꯨꯛꯆꯦꯜ ꯁꯦꯡꯅ ꯊꯕꯛ ꯇꯧꯅꯤ ꯍꯥꯏꯇꯥꯔꯒꯗꯤ ꯆꯍꯤ 5 PR ꯊꯝꯒꯦꯁꯨ ꯊꯝꯖ ꯑꯩꯗꯤ ꯍꯥꯏꯅꯤꯡꯉꯦꯕ꯫ ꯃꯔꯝꯗꯤ ꯀꯩꯅꯣꯗ ꯃꯁꯤꯒꯤ ꯑꯃꯣꯠꯄ ꯃꯌꯥꯝꯁꯦ ꯁꯦꯡꯗꯣꯛꯄ ꯑꯃ ꯆꯪꯉꯦ ꯍꯥꯏꯕ꯫ ꯍꯧꯖꯤꯛ ꯃꯣꯏ ꯂꯥꯛꯑꯅꯤ, ꯊꯕꯛ ꯀꯧꯔꯛꯑꯅꯤ, ꯀꯩꯗꯧꯔꯅꯤ? ꯑꯗꯩꯗꯤ ꯊꯕꯛ ꯍꯦꯛ ꯀꯧꯕꯗꯒꯤꯗꯤ ꯈꯕꯔꯗ ꯌꯥꯎꯔꯛꯑꯅꯤ, ꯂꯧ ꯌꯣꯟꯖꯔꯤ, ꯍꯤꯡꯒꯣꯜ ꯌꯣꯟꯖꯔꯤꯅ꯫ ꯃꯗꯨ ꯏꯟꯗꯤꯀꯦꯁꯟ ꯃꯈꯜ ꯑꯃꯅꯤ, ꯀꯩꯅꯣꯝ ꯇꯧꯔꯦꯅ꯫ ꯀꯅꯥꯝꯇ ꯀꯔꯤꯝ ꯊꯨꯡꯖꯤꯜꯂꯣꯏ꯫ ꯑꯗꯨꯅꯗꯤ ꯑꯩꯈꯣꯏ ꯃꯅꯤꯄꯨꯔꯗ ꯂꯩꯔꯤꯕ ꯀꯥꯡꯂꯨꯞ ꯈꯔꯗꯤꯀꯣ, ꯑꯩꯈꯣꯏꯒꯤ ꯂꯧ ꯍꯤꯡꯒꯣꯜ ꯂꯩꯇꯕ ꯀꯥꯡꯕꯨꯁꯦ ꯌꯥꯎꯔꯛꯑꯅꯦꯕ ꯍꯧꯖꯤꯛ꯫ ꯊꯕꯛ ꯐꯪꯅꯕ ꯍꯣꯠꯅꯕꯗ ꯃꯗꯨ ꯇꯧꯈꯤꯕ ꯃꯇꯝꯗ, ꯊꯕꯛ ꯇꯧꯕ ꯁꯁꯄꯦꯟ ꯆꯠꯊꯣꯛꯈ꯭ꯔꯣ, ꯇꯔꯃꯤꯅꯦꯠ ꯇꯧꯔꯣ, ꯀꯅꯥꯅ ꯁꯤꯡꯗꯣꯔꯤꯕ? ꯃꯗꯨꯗ ꯆꯪꯉꯤꯕ ꯄꯩꯁꯥꯗꯣ ꯁꯦꯟꯗꯣꯏ ꯇꯧꯔꯒ ꯄꯨꯕꯁꯨ ꯌꯥꯎꯔꯤ꯫ ꯑꯗꯨꯅꯁꯨ ꯑꯃꯨꯛ ꯍꯟꯅ ꯍꯟꯖꯤꯟꯕ ꯉꯝꯃꯣꯏꯗꯧꯔꯤꯕꯅꯤ꯫ ꯋꯥꯟꯁ ꯌꯣꯟꯈ꯭ꯔꯕ ꯂꯝꯗꯤ ꯑꯃꯨꯛ ꯍꯟꯅ ꯍꯟꯖꯤꯟꯕꯁꯨ ꯐꯪꯗꯕ ꯌꯥꯏ꯫ ꯑꯗꯨꯒ ꯑꯩꯈꯣꯏꯅ ꯄꯥꯎ ꯂꯧꯕ ꯃꯇꯝꯗ ꯑꯁꯥꯝꯗ ꯂꯩꯕ ꯀꯔꯕꯥꯔ ꯇꯧꯕ ꯂꯥꯛꯏ꯫ ꯁꯤꯗ ꯑꯩꯈꯣꯏꯒꯤ ꯀꯩꯅꯣ, ꯃꯤꯇꯩ ꯃꯨꯁꯂꯤꯝ ꯃꯌꯥꯝ ꯑꯩꯈꯣꯏꯅ ꯍꯪꯉꯤ, "ꯑꯁ, ꯅꯈꯣꯏꯒꯤ ꯂꯝꯗ, ꯃꯐꯝꯗ ꯂꯝꯁꯦ ꯄꯩꯁꯥ ꯀꯌꯥ ꯄꯤꯒꯦ?" ꯍꯪꯀꯥꯟꯗ, "ꯄꯥꯕꯨꯡ, ꯑꯩꯈꯣꯏꯗꯤ ꯂꯝ ꯌꯣꯟꯗꯦꯅꯦ" ꯍꯥꯏꯌꯦꯕ꯫ ꯃꯔꯝꯗꯤ ꯀꯩꯅꯣꯗ ꯂꯝ ꯍꯥꯏꯁꯦ ꯁꯨꯡꯌꯣꯟ ꯌꯣꯟꯗꯦꯕ ꯃꯐꯝ ꯈꯔꯗꯗꯤ꯫ ꯃꯔꯝꯗꯤ ꯀꯩꯅꯣꯗ ꯂꯝ ꯍꯥꯏꯕꯁꯦ ꯌꯣꯟꯈ꯭ꯔꯒꯗꯤ ꯂꯩꯕ ꯐꯪꯗꯦꯕ꯫ ꯑꯗꯣ ꯑꯩꯈꯣꯏ ꯁꯤꯗꯗꯤ ꯀꯩꯗꯧꯔꯦ? ꯃꯁꯤꯅ ꯂꯝꯁꯦ ꯑꯩꯈꯣꯏꯒꯤꯗꯤ ꯏꯄꯥ ꯁꯤꯕꯗ ꯁꯣꯔꯥꯠ ꯇꯧꯅꯕꯅꯦꯅ ꯂꯝ ꯊꯝꯃꯝꯃꯦ ꯍꯥꯏꯕ꯫ ꯑꯁꯤ ꯌꯣꯜꯂꯒ ꯁꯣꯔꯥꯠ ꯁꯣꯜꯂꯨꯀꯣ ꯑꯣꯏꯅ ꯑꯁꯤꯒꯨꯝꯕ ꯂꯩꯕꯥꯛꯅꯦꯕ꯫ ꯁꯤ ꯀꯟꯁꯦꯞꯁꯤ ꯀꯔꯤ ꯀꯟꯁꯦꯞꯅꯣꯕ? ꯑꯗꯨꯗꯤ ꯃꯊꯪ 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 ꯁꯤꯈ꯭ꯔꯒꯗꯤ ꯀꯅꯥꯒꯨꯝꯕ ꯖꯦꯅꯦꯔꯦꯁꯟ ꯑꯃꯗꯗꯤ ꯂꯝ ꯑꯝꯇ ꯂꯩꯔꯔꯣꯏꯅꯦ ꯌꯣꯟꯅꯤꯡꯉꯥꯏ꯫ ꯑꯗꯨꯅ ꯁꯤꯒꯨꯝꯕ ꯂꯩꯕꯥꯛꯅꯤ ꯑꯩꯈꯣꯏꯒꯤꯁꯦ꯫ ꯑꯗꯨꯅ ꯇꯁꯦꯡꯅ ꯍꯥꯏꯇꯥꯔꯒꯗꯤ ꯑꯩꯈꯣꯏꯁꯨ ꯍꯥꯏꯐꯝ ꯈꯪꯗꯦ, ꯇꯧꯐꯝ ꯈꯪꯗꯦ꯫ ꯇꯁꯦꯡꯅ ꯍꯥꯏꯇꯥꯔꯗꯤꯀꯣ, ꯏꯁꯩꯗꯁꯨ ꯌꯥꯝ ꯍꯥꯏꯕꯗꯣ, ꯍꯥꯏꯐꯝ ꯈꯪꯗ꯭ꯔꯦ, ꯇꯧꯐꯝ ꯈꯪꯗ꯭ꯔꯦ ꯑꯗꯣ ꯑꯗꯨꯃꯛꯅꯦ ꯍꯧꯖꯤꯛ ꯇꯥꯔꯤꯁꯦ꯫ ꯑꯗꯨꯅ ꯍꯧꯖꯤꯛ ꯑꯩꯈꯣꯏꯒꯤ ꯀꯩꯅꯣ ꯇꯧꯔꯤꯕ ꯀꯪꯒ꯭ꯔꯦꯁꯅ ꯅꯍꯥꯟ ꯚꯥꯂꯥꯗ ꯑꯦꯀꯥꯎꯟꯇꯦꯕꯤꯂꯤꯇꯤ ꯐꯤꯛꯁ ꯇꯧ ꯍꯥꯏꯕꯁꯦ, ꯃꯁꯤ ꯀꯩꯅꯣꯗ ꯅꯠꯇꯅ, ꯏꯁꯤꯡ ꯆꯥꯎꯕꯁꯦ ꯃꯁꯤꯗ ꯅꯠꯇꯅ ꯍꯟꯗꯛꯀꯤ ꯀꯩꯅꯣꯗ ꯒꯣꯔꯃꯦꯟꯅ ꯑꯣꯔꯗꯔ ꯊꯣꯛ ꯐꯥꯎꯅ ꯉꯁꯥꯏ ꯀꯩꯅꯣ ꯇꯧꯔꯤꯕ, ꯆꯠꯍꯟꯗ꯭ꯔꯤꯕ, ꯍꯧꯖꯤꯛ ꯐ꯭ꯔꯤ ꯑꯣꯏꯍꯟꯗ꯭ꯔꯤꯕ, ꯃꯁꯤ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯁꯨ ꯂꯝ ꯍꯦꯜꯍꯜꯂꯤꯕ ꯑꯦꯀꯥꯎꯟꯇꯦꯕꯤꯂꯤꯇꯤ ꯐꯤꯛꯁ ꯇꯧꯕ꯫ ꯃꯣꯏꯅꯁꯨ ꯌꯥꯝ ꯀꯟꯅ ꯍꯥꯏꯔꯤꯗꯅ, ꯑꯩꯈꯣꯏꯒꯤ ꯃꯇꯝꯗꯗꯤ ꯁꯨꯁꯦ ꯂꯝ ꯍꯦꯟꯗꯦ, ꯅꯣꯏ ꯃꯇꯝꯗꯗꯤ ꯁꯨꯁꯦ ꯌꯥꯝ ꯂꯝ ꯍꯦꯜꯂꯦꯅ꯫ ꯑꯗꯨ ꯑꯣꯏꯇꯥꯔꯗꯤ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯃꯥꯏꯗꯨ ꯆꯨꯝꯕ ꯑꯃꯗꯤ ꯂꯩꯌꯦꯕ, ꯃꯣꯏ ꯃꯇꯝꯗꯗꯤ ꯁꯨꯁꯦ ꯐꯅꯌꯥꯝ ꯑꯣꯏꯀꯥꯁꯨ, ꯁꯨꯅ ꯊꯣꯛꯂꯛꯑꯒ ꯌꯥꯝ ꯍꯦꯟꯅ ꯂꯝ ꯍꯦꯟꯕꯗꯤ ꯇꯧꯗꯦꯕ꯫ ꯑꯗꯨꯕꯨ BJPꯒꯤ ꯃꯇꯝꯗ ꯊꯣꯛꯂꯛꯑꯕꯅꯤꯅ ꯑꯦꯀꯥꯎꯟꯇꯦꯕꯤꯂꯤꯇꯤ ꯐꯤꯛꯁ ꯇꯧꯕꯤꯌꯨ꯫ ꯀꯔꯤꯒꯤꯗꯃꯛꯇ ꯃꯣꯏꯁꯦ ꯍꯧꯖꯤꯛ ꯃꯈꯥ ꯇꯥꯅ ꯊꯝꯃꯤꯕꯅꯣ ꯍꯥꯏꯕꯗꯣ꯫ ꯃꯔꯝꯗꯤ ꯀꯩꯅꯣꯗ ꯃꯈꯣꯏꯒꯤ ꯌꯥꯅꯈꯤꯕ ꯃꯇꯝꯗ ꯃꯅꯤꯄꯨꯔꯒꯤ ꯏꯟꯇꯤꯒ꯭ꯔꯤꯇꯤ ꯉꯥꯛꯀꯅꯤ ꯍꯥꯏꯔꯒ ꯀꯔꯤꯒꯤꯗꯃꯛꯇ ꯃꯈꯣꯏꯒꯤ ꯂꯤꯗꯔꯁꯤꯡꯗꯨꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯁꯤ ꯀꯔꯤꯒꯤꯅꯣ? ꯀꯔꯤꯒꯤꯗꯃꯛꯇ ꯌꯨꯅꯤꯌꯟ ꯇꯦꯔꯤꯇꯣꯔꯤ ꯇꯥꯜꯂꯤꯅꯣ? ꯑꯗꯨ ꯑꯦꯀꯥꯎꯟꯇꯦꯕꯤꯂꯤꯇꯤ ꯐꯤꯛꯁ ꯇꯧꯕꯗ ꯆꯪꯉꯦꯕꯀꯣ꯫ ꯑꯗꯨꯅ ꯃꯁꯨꯃꯥꯏꯅ ꯇꯧꯕ ꯑꯃ ꯆꯪꯉꯤ꯫ ꯑꯗꯨꯅ ꯃꯅꯤꯄꯨꯔꯗ ꯊꯣꯛꯂꯛꯏꯕ ꯄ꯭ꯔꯣꯕ꯭ꯂꯦꯝ ꯃꯌꯥꯝꯁꯦ ꯀꯔꯤꯅꯣ ꯍꯥꯏꯕꯗꯣ ꯃꯗꯨ ꯐꯤꯛꯁ ꯇꯧꯔꯒ, ꯑꯦꯀꯥꯎꯟꯇꯦꯕꯤꯂꯤꯇꯤ ꯐꯤꯛꯁ ꯇꯧꯔꯒ ꯃꯅꯤꯄꯨꯔꯁꯦ ꯑꯃꯨꯛ ꯍꯟꯅ ꯑꯃꯨꯛ ꯍꯟꯅ ꯁꯦꯝꯕꯒꯤ ꯃꯇꯝ ꯑꯃ ꯂꯩꯔꯦꯕꯀꯣ꯫ ꯑꯗꯨ ꯅꯠꯇ ꯇꯥꯔꯒꯗꯤ ꯑꯩꯈꯣꯏꯒꯤ ꯃꯅꯤꯄꯨꯔꯁꯦ ꯃꯤ ꯇꯥꯕ ꯌꯥꯗꯕ, ꯌꯥꯝ ꯁꯝꯅ ꯍꯥꯏꯔꯒ ꯑꯃꯦꯔꯤꯀꯥꯗꯒꯤ ꯌꯥꯝ ꯇꯣꯏꯅ ꯂꯩꯕꯀꯣ, ꯗꯦꯠ, ꯑꯁꯤꯕ ꯇꯥꯎꯟꯗꯣ, ꯉꯁꯥꯏꯒꯤ ꯃꯥꯒꯤ ꯃꯤ ꯂꯩꯔꯝꯃꯒ ꯂꯩꯕ ꯌꯥꯗꯗꯅ ꯃꯤ ꯂꯩꯅꯗꯅ ꯂꯩꯕꯀꯣ, ꯒꯣꯁ ꯇꯥꯎꯟ ꯍꯥꯏꯕ ꯃꯣꯏꯗꯣꯀꯣ꯫ ꯒꯣꯁ ꯇꯥꯎꯟꯒꯤ ꯃꯑꯣꯡꯗ ꯏꯝꯐꯥꯜ ꯚꯦꯂꯤꯁꯦ ꯈꯔ ꯂꯩꯔꯒꯗꯤ ꯒꯣꯁ ꯇꯥꯎꯟ ꯑꯣꯜꯂꯛꯅꯤꯡꯉꯥꯏ, ꯑꯣꯜꯂꯛꯑꯣꯏ ꯀꯥꯏ ꯍꯥꯏꯕꯁꯦ ꯑꯩꯗꯤ ꯍꯥꯏꯗꯕ ꯉꯝꯗꯦꯕꯀꯣ꯫ ꯑꯗꯨꯅ ꯍꯧꯖꯤꯛꯁꯦ ꯑꯩꯈꯣꯏꯁꯤ ꯌꯥꯗ꯭ꯔꯕꯅꯦ꯫ ꯍꯧꯖꯤꯛ ꯁꯝꯅ ꯍꯥꯏꯔꯕꯗ ꯑꯩꯈꯣꯏꯒꯤ ꯏꯁꯤꯡ ꯇꯨꯡꯈꯤꯕ ꯃꯐꯝꯁꯦ ꯄꯝꯅ ꯆꯤꯡꯊꯣꯛꯇ꯭ꯔꯒꯗꯤ ꯅꯦꯆꯔꯦꯜ, ꯉꯁꯥꯏꯒꯤꯀꯣ, ꯑꯩꯈꯣꯏ ꯋꯥꯇꯔ ꯋꯦꯁꯤ ꯂꯩꯁꯜꯂꯛꯇ꯭ꯔꯕꯅꯦꯕꯀꯣ꯫ ꯑꯗꯨꯅ ꯃꯁꯤ ꯑꯩꯈꯣꯏ ꯌꯥꯝꯅ ꯆꯦꯛꯁꯤꯟꯕ ꯃꯊꯧ ꯇꯥꯔꯦ꯫ ꯅꯨꯃꯤꯠ 3ꯅꯤ ꯅꯣꯡ ꯇꯥꯕꯗ ꯑꯩꯈꯣꯏ ꯑꯆꯧꯕ ꯏꯁꯤꯡ ꯏꯆꯥꯎ ꯃꯥꯌꯣꯛꯅꯔꯕꯅꯤ꯫ ꯅꯨꯃꯤꯠ 7ꯅꯤ ꯅꯣꯡ ꯇꯥꯔꯛꯄ ꯃꯇꯝꯗꯗꯤ ꯑꯩꯈꯣꯏ ꯀꯔꯤ ꯑꯣꯏꯅꯤ? ꯅꯠꯇ꯭ꯔꯥ? ꯃꯁꯤ ꯇꯥꯔꯛꯑꯣꯏꯁꯨ ꯍꯥꯏꯅꯤꯡꯉꯥꯏ ꯂꯩꯄꯣꯠ ꯅꯠꯇꯦꯕ꯫ ꯃꯔꯝꯗꯤ ꯀꯩꯅꯣꯗ ꯑꯩꯈꯣꯏꯁꯤ ꯅꯣꯡ ꯌꯥꯝ ꯇꯥꯕ ꯃꯐꯝꯅꯦꯕ꯫ ꯑꯗꯨꯅ ꯁꯤꯒꯤ ꯄꯣꯠꯁꯤ ꯂꯩꯕꯅꯤꯅ ꯑꯩꯈꯣꯏ ꯁꯤ ꯆꯞ ꯃꯥꯟꯅꯅ ꯑꯩꯈꯣꯏꯁꯤꯀꯣ, let us stand against injustice, let us stand against corruption ꯀꯣ꯫ ꯁꯨꯃꯥꯏꯅ ꯇꯧꯗꯅ ꯑꯩꯈꯣꯏ ꯄꯥꯔꯇꯤ ꯊꯤꯅꯗꯕꯤꯗ, ꯄꯥꯔꯇꯤ ꯑꯃꯗꯕꯨ ꯑꯣꯏꯔꯣ, ꯑꯃꯗꯕꯨ ꯑꯣꯏꯔꯣ, ꯑꯃꯣꯠꯄ ꯐꯠꯇꯕ ꯇꯧꯔꯝꯕꯁꯤꯡꯁꯤꯗꯤ ꯑꯦꯀꯥꯎꯟꯇꯦꯕꯤꯂꯤꯇꯤ ꯐꯤꯛꯁ ꯇꯧꯔꯒꯅꯦ ꯂꯣꯏꯅꯃꯛ ꯄꯔꯥ ꯇꯝꯕꯤꯕ ꯑꯃ ꯆꯪꯉꯤ꯫ ꯑꯗꯨꯒ ꯑꯅꯧꯕ ꯆꯥꯔ ꯀꯣ, ꯃꯍꯨꯠ ꯁꯤꯟꯕ ꯑꯃ ꯆꯪꯉꯦꯕ꯫ ꯑꯔꯤꯕ ꯄꯥꯝꯕꯤꯗ ꯃꯈꯣꯡ ꯁꯣꯡꯒꯗꯧꯔꯤꯕ ꯁꯔꯨꯛꯄꯨꯗꯤ ꯑꯅꯧꯕ ꯆꯥꯔ ꯊꯥꯕꯒꯤ ꯃꯇꯝꯁꯦ ꯑꯩꯗꯤ ꯌꯧꯔꯦꯅ ꯍꯥꯏꯖꯅꯤꯡꯉꯤ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯑꯩ ꯃꯊꯪ